ꯉꯁꯤꯁꯤ ꯚꯣꯏꯁ ꯑꯣꯏꯅꯅꯤꯀꯣ꯫ ꯇꯥꯕ꯭ꯔꯣ, ꯇꯦꯡ ꯕꯥꯕꯥ? ꯇꯥꯏ, ꯇꯥꯏ, ꯇꯥꯏ꯫ ꯉꯁꯤꯁꯤ ꯑꯦꯄ꯭ꯔꯤꯜꯒꯤ ꯇꯥꯡ ꯀꯌꯥꯅꯣ? 3꯫ ꯑꯣ, ꯃꯦꯒꯤ ꯇꯥꯡ 3, 3꯫ ꯃꯦꯒꯤ ꯇꯥꯡ 3, 2017꯫ ꯅꯨꯃꯤꯠꯅ ꯀꯔꯤ ꯇꯥꯡ, ꯀꯔꯤ ꯅꯨꯃꯤꯠꯅꯣ? ꯉꯁꯤ ꯌꯨꯝꯁꯀꯩꯁ꯫ ꯌꯨꯝꯁꯀꯩꯁ ꯅꯨꯃꯤꯠꯀꯤ ꯄꯨꯡꯁꯤ 6 ꯇꯥꯔꯝꯗꯥꯏ ꯃꯅꯤꯄꯨꯔ ꯁꯥꯍꯤꯇ꯭ꯌ ꯄꯔꯤꯁꯠꯀꯤ ꯑꯣꯐꯤꯁꯇ ꯑꯩꯈꯣꯏ ꯁꯪꯈꯥ ꯂꯦꯡꯁꯤꯟꯗꯅ ꯂꯩꯕꯤꯔꯤ꯫ ꯑꯩ, ꯁꯪꯈꯥꯒꯤ ꯃꯤꯡ ꯄꯟꯕꯤꯔꯣ꯫ ꯁꯪꯈꯥ ꯄꯗꯃꯁ꯭ꯔꯤ ꯑꯥꯔ.ꯀꯦ. ꯖꯒꯖꯤꯠ ꯁꯤꯡ, ꯃꯅꯤꯄꯨꯔꯒꯤ ꯃꯃꯤꯡ ꯆꯠꯂꯕ ꯑꯗꯨꯒꯨꯝꯕ ꯍꯤꯁꯇꯣꯔꯤꯌꯟ ꯁ꯭ꯀꯣꯂꯔꯅꯤ꯫ ꯃꯔꯨꯑꯣꯏꯅ ꯏꯕꯣꯝꯕꯤꯁꯨ ꯅꯥꯛꯇ ꯂꯩꯔꯦ꯫ ꯃꯔꯨꯑꯣꯏꯅ ꯁꯪꯈꯥꯗ ꯑꯩꯈꯣꯏꯅ ꯈꯪꯖꯅꯤꯡꯉꯤꯁꯤ, ꯍꯧꯖꯤꯛ ꯌꯥꯝꯅ ꯀꯟꯇ꯭ꯔꯣꯚꯔꯁꯤꯌꯦꯜ ꯑꯣꯏꯔꯤꯕ ꯈꯣꯡꯖꯣꯝ ꯂꯥꯟꯒꯤ ꯅꯨꯃꯤꯠꯁꯦ, ꯀꯅꯥꯒꯨꯝꯕꯅ ꯑꯦꯄ꯭ꯔꯤꯜꯒꯤ ꯇꯥꯡ 23, 25ꯅꯤ ꯍꯥꯏꯕꯒꯤ ꯑꯃꯈꯛ ꯂꯩꯔꯤ꯫ ꯁꯤꯒꯤ ꯃꯇꯥꯡꯗ ꯁꯪꯈꯥꯒꯤꯗꯤ 25ꯅꯤ, ꯁꯤ ꯌꯥꯝ ꯁꯦꯡꯉꯦ꯫ ꯍꯥꯟꯅꯗꯒꯤꯁꯨ ꯍꯥꯏ ꯂꯥꯛꯑꯦ, ꯏꯕꯗꯁꯨ ꯀꯌꯥꯁꯨ ꯌꯥꯎꯔꯦ꯫ ꯀꯔꯝꯕ ꯕꯦꯁꯤꯁꯇ ꯇꯥꯡ 25ꯅꯤ ꯍꯥꯏꯕꯁꯤ ꯍꯥꯏꯕꯤꯔꯤꯕꯅꯣ ꯁꯪꯈꯥꯅ? ꯃꯁꯤ, ꯃꯁꯤ ꯌꯦꯡꯒꯗꯕꯁꯤ ꯕ꯭ꯔꯤꯇꯤꯁ ꯔꯦꯀꯣꯔꯠꯅꯦ, ꯑꯗꯨ ꯃꯅꯤꯄꯨꯔ ꯔꯦꯀꯣꯔꯠꯅꯦ ꯌꯦꯡꯒꯗꯕꯅꯤ꯫ ꯍꯣꯏ, ꯍꯣꯏ꯫ ꯃꯅꯤꯄꯨꯔꯤ ꯔꯦꯀꯣꯔꯠꯁꯤ ꯑꯩꯅ ꯀꯣꯏꯊꯤ ꯊꯤꯅ ꯌꯦꯡꯉꯀꯥꯟꯗꯩꯗ, ꯈꯣꯡꯖꯣꯝ ꯂꯥꯟꯁꯤ ꯆꯩꯊꯥꯔꯣꯜ ꯀꯨꯝꯕꯥꯕꯗ ꯈꯣꯡꯖꯣꯝ ꯂꯥꯟꯒꯤ ꯇꯥꯔꯤꯛꯁꯤ ꯁꯨꯛꯌꯥꯎ ꯌꯥꯎꯗꯦ꯫ ꯁꯨꯛꯌꯥꯎ ꯌꯥꯎꯗꯦ꯫ ꯁꯨꯛꯌꯥꯎꯃꯛ ꯌꯥꯎꯗꯦ꯫ ꯑꯆꯥ꯫ ꯑꯗꯒꯤ ꯃꯁꯤꯗ ꯁꯣꯛꯅꯔꯤꯕ ꯕ꯭ꯔꯤꯇꯤꯁꯅ ꯅꯣꯡꯃꯩ ꯀꯥꯞꯄꯛꯇꯅ, ꯑꯗꯒꯤ ꯁꯦꯜ ꯃꯌꯥꯝ ꯀꯥꯞꯄꯅ ꯄꯣꯛꯈꯥꯏꯗꯅ ꯃꯤ ꯁꯤꯈꯤꯕ, ꯑꯗꯨꯝꯕꯗꯨ ꯑꯝꯇ ꯌꯥꯎꯗꯦ꯫ ꯅꯣꯡꯃꯩꯗꯨ ꯀꯗꯥꯏꯗꯒꯤ ꯀꯥꯞꯄꯛꯄꯅꯣ ꯍꯥꯏꯁꯨ ꯆꯩꯊꯥꯔꯣꯜ ꯀꯨꯝꯕꯥꯕꯁꯤꯗꯩꯁꯤꯗ ꯍꯥꯏꯗꯦ꯫ ꯑꯗꯨꯅ ꯃꯁꯤꯒꯤ ꯃꯇꯥꯡꯁꯤꯗꯗꯤ ꯂꯥꯟ ꯁꯣꯛꯅꯉꯩꯗꯤ ꯑꯥꯔꯃꯤ ꯑꯅꯤꯈꯛ ꯂꯩꯕ ꯇꯥꯏ꯫ ꯑꯥꯔꯃꯤ ꯑꯅꯤꯈꯛ ꯂꯩꯕ ꯀꯥꯟꯗꯩꯗ ꯃꯅꯤꯄꯨꯔꯤ ꯑꯥꯔꯃꯤꯗꯤ ꯈꯣꯡꯖꯣꯝꯗ ꯂꯥꯟꯕꯟ ꯁꯥꯗꯅ ꯂꯩꯔꯦ꯫ ꯑꯗꯨꯒ ꯕ꯭ꯔꯤꯇꯤꯁ ꯑꯥꯔꯃꯤꯗꯤ ꯊꯨꯡꯉꯗ꯭ꯔꯤ꯫ ꯕ꯭ꯔꯤꯇꯤꯁ ꯑꯥꯔꯃꯤ ꯂꯥꯟ ꯁꯣꯛꯅꯒꯗꯕ ꯑꯥꯔꯃꯤꯗꯨ ꯊꯨꯡꯉꯕꯗꯤ ꯀꯩꯅꯣꯒꯤ ꯇꯥꯔꯤꯛ 25ꯒꯤ, 1891ꯒꯤ ꯑꯦꯄ꯭ꯔꯤꯜꯒꯤ ꯇꯥꯡ 25ꯒꯤ ꯑꯁꯤꯗ ꯊꯨꯡꯉꯔꯦ ꯍꯥꯏꯔꯒ ꯃꯈꯣꯏꯅ ꯅꯣꯡꯃꯩ ꯀꯥꯞꯄ ꯍꯧꯔꯛꯏꯁꯤ ꯄꯨꯡ 10 ꯇꯥꯔꯛꯄ ꯑꯗꯨꯋꯥꯏꯗꯒꯤꯅꯤ꯫ ꯑꯗꯨꯅ ꯒ꯭ꯔꯥꯍꯥꯝ ꯍꯣꯏꯅ ꯍꯥꯏꯔꯛ ꯀꯥꯟꯗꯩꯗ ꯑꯩ ꯂꯥꯛꯇ꯭ꯔꯤ ꯃꯈꯩ ꯂꯥꯟ ꯍꯧꯈꯤꯅꯨ, ꯂꯥꯟ ꯁꯣꯛꯅꯒꯅꯨ ꯍꯥꯏꯔꯤꯃꯤ꯫ ꯑꯗ ꯃꯥ ꯂꯥꯛꯑꯦ ꯍꯥꯏꯔꯒ ꯑꯗꯩꯗ ꯁꯣꯛꯅꯕꯁꯤ ꯇꯥꯡ 25ꯁꯤꯗ ꯀꯔꯤꯝꯇ ꯆꯦꯟꯅꯅꯤꯡꯉꯥꯏ ꯂꯩꯇꯦ꯫ ꯃꯁꯤ ꯂꯥꯏꯔꯤꯛꯁꯤ ꯕ꯭ꯔꯤꯇꯤꯁꯅ ꯊꯨꯡꯉꯔꯀꯥꯟꯗ ꯁꯣꯛꯅꯒꯗꯕꯅꯤ꯫ ꯑꯗꯨꯒ ꯃꯅꯤꯄꯨꯔꯒꯤ ꯑꯥꯔꯃꯤꯁꯤꯡ ꯑꯗꯨꯅ ꯊꯥꯡ ꯐꯅ ꯄꯥꯏꯒꯦ ꯍꯥꯏꯒꯦ ꯍꯥꯏꯔꯣ, ꯕ꯭ꯔꯤꯇꯤꯁꯇꯨ ꯊꯨꯡꯉꯗ꯭ꯔꯗꯤ ꯂꯥꯟ, ꯕ꯭ꯔꯤꯇꯤꯁꯀ ꯑꯩꯈꯣꯏꯒ ꯁꯣꯛꯅꯕ ꯁꯨꯛꯌꯥ ꯌꯥꯗꯦ꯫ ꯈꯨꯕꯥꯛ ꯈꯨꯒꯩꯗꯤ ꯈꯨꯕꯥꯛ ꯑꯅꯤ ꯆꯪꯉꯤ꯫ ꯑꯗꯨꯒ ꯂꯥꯟ ꯁꯣꯛꯅꯒꯦ ꯍꯥꯏꯗꯤ ꯌꯥꯝꯗꯕꯗ ꯑꯥꯔꯃꯤ ꯑꯅꯤꯈꯛ ꯆꯪꯉꯤ꯫ ꯑꯗꯨꯒ ꯕ꯭ꯔꯤꯇꯤꯁ ꯑꯥꯔꯃꯤ ꯊꯨꯡꯉꯗ꯭ꯔꯤ꯫ ꯕ꯭ꯔꯤꯇꯤꯁ ꯑꯥꯔꯃꯤ ꯊꯨꯡꯉꯗ꯭ꯔꯤ꯫ ꯇꯥꯡ 25ꯗ ꯊꯨꯡꯉꯕꯅꯤ꯫ ꯇꯥꯡ 25ꯗ ꯈꯣꯡꯖꯣꯝꯗ ꯊꯨꯡꯉꯕꯅꯤ꯫ ꯃꯈꯣꯏꯅ ꯂꯥꯟꯕꯟ ꯁꯥꯔꯤ, ꯃꯣꯏꯒꯤ ꯅꯣꯡꯃꯩ ꯀꯥꯞꯄꯛꯀꯗꯧꯔꯤꯕ, ꯅꯣꯡꯃꯩ ꯈꯤꯜꯂꯤꯕ ꯑꯁꯤ ꯃꯣꯏ ꯇꯣꯞ ꯃꯔꯤ ꯈꯛꯇꯅꯤ ꯃꯣꯏ ꯄꯨꯔꯛꯄ꯫ ꯇꯣꯞ ꯑꯅꯤ ꯑꯃꯅ ꯔꯤꯖꯥꯔꯚ ꯊꯝꯃꯤ꯫ ꯇꯣꯞ ꯑꯅꯤ ꯈꯛꯇꯅꯤ ꯃꯣꯏ ꯁꯤꯖꯤꯟꯅꯔꯤꯁꯤ꯫ ꯍꯥꯏꯔꯤꯕ ꯇꯣꯞ ꯑꯅꯤꯁꯤ ꯂꯥꯡꯉꯊꯦꯜꯒꯤ ꯆꯤꯡꯊꯛ ꯑꯗꯨꯗ ꯊꯝꯃꯤ꯫ ꯂꯥꯡꯉꯊꯦꯜꯒꯤ ꯆꯤꯡꯊꯛꯇꯨꯗ ꯊꯝꯃꯤ ꯍꯥꯏꯕꯁꯤꯗꯤ ꯂꯥꯡꯉꯊꯦꯜꯒꯤ ꯄ꯭ꯔꯖꯥ ꯄꯨꯝꯅꯃꯛꯁꯨ ꯍꯧꯖꯤꯛ ꯍꯥꯏꯔꯤ꯫ ꯃꯈꯣꯏꯅ ꯍꯥꯏꯕꯗ ꯑꯁꯤꯗ ꯍꯧꯔꯤꯕ ꯈꯣꯡꯅꯥꯡ ꯄꯥꯝꯕꯤ ꯑꯁꯤ ꯃꯁꯤ ꯃꯈꯣꯡꯗ ꯊꯝꯕꯅꯤ ꯍꯥꯏ꯫ ꯑꯗꯨꯕꯨ ꯑꯩꯅ ꯌꯦꯡꯕꯗꯤ ꯃꯗꯨꯗꯒꯤ ꯈꯖꯤꯛꯇꯪ ꯀꯥꯈꯠꯀꯗ꯭ꯔꯥ ꯍꯥꯏꯅ ꯈꯜꯂꯤ꯫ ꯃꯔꯝꯗꯤ ꯇꯣꯞ ꯊꯝꯃꯤꯕ ꯖꯒꯥꯗꯣ ꯂꯝꯕꯤꯗꯨꯗꯒꯤ ꯐꯨꯠ ꯀꯌꯥ ꯋꯥꯡꯕꯒꯦ ꯍꯥꯏꯕꯗꯨ ꯃꯣꯏ ꯕ꯭ꯔꯤꯇꯤꯁ ꯔꯦꯀꯣꯔꯗꯇ ꯊꯝꯃꯝꯃꯤ꯫ ꯐꯨꯠ 400 ꯋꯥꯡꯉꯦ ꯊꯝꯃꯝꯃꯤ꯫ ꯑꯗꯨꯒ 400 ꯋꯥꯡꯉꯦ ꯊꯝꯃꯦ꯫ ꯑꯗꯒꯤ ꯀꯥꯞꯄꯛꯄꯗꯨꯅ ꯒꯖ 1000 ꯆꯞ ꯆꯥꯅ ꯆꯠꯂꯦ ꯍꯥꯏꯔꯒ ꯑꯩꯈꯣꯏꯒꯤ ꯃꯅꯤꯄꯨꯔꯒꯤ ꯈꯣꯡꯖꯣꯝꯗ ꯁꯥꯔꯤꯕ ꯂꯥꯟꯕꯟꯗꯨ ꯇꯥꯕꯅꯤ꯫ ꯑꯗꯨꯅ ꯗꯥꯏꯅꯥꯃꯤꯛꯁꯀꯤ ꯋꯥꯅꯤ꯫ ꯇꯣꯞ ꯑꯗꯨꯒꯤ ꯑꯗꯩ ꯀꯥꯞꯄꯛꯏꯕ ꯁꯦꯜ ꯑꯗꯨꯅ ꯚꯦꯂꯣꯁꯤꯇꯤ ꯁꯨꯠꯇ ꯀꯥꯞꯄꯒ ꯑꯦꯡꯒꯜ ꯑꯁꯨꯛꯇ ꯏꯟꯀ꯭ꯂꯥꯏꯟ ꯇꯧꯔ ꯑꯣꯏꯕꯗꯤ ꯃꯥꯅ ꯀꯚꯔ ꯇꯧꯕꯗꯨ ꯒꯖ ꯑꯁꯨꯛ ꯆꯠꯀꯅꯤ, ꯐꯨꯠ ꯑꯁꯨꯛ ꯆꯠꯀꯅꯤ ꯍꯥꯏꯗꯨ ꯃꯣꯏ ꯗꯥꯏꯅꯥꯃꯤꯛꯁꯇ ꯑꯩꯈꯣꯏ ꯃꯦꯇ꯭ꯔꯤꯀꯨꯂꯦꯁꯟꯗ ꯃꯦꯀꯥꯅꯤꯛꯁ ꯍꯥꯏꯕ ꯑꯃ ꯇꯝꯃꯤ, ꯁ꯭ꯇꯦꯇꯤꯛꯁ, ꯗꯥꯏꯅꯥꯃꯤꯛꯁ, ꯃꯗꯨꯒ ꯑꯩ 94 ꯐꯪꯉꯤ 100 ꯃꯅꯨꯡꯗ꯫ ꯑꯗꯨ ꯃꯥꯔꯛꯁꯤꯠ ꯍꯧꯖꯤꯛꯁꯨ ꯂꯩꯔꯤ, ꯀꯜꯀꯇꯥ ꯌꯨꯅꯤꯚꯔꯁꯤꯇꯤꯅ ꯄꯤꯕꯅꯤ꯫ ꯑꯗꯨꯅ ꯗꯥꯏꯅꯥꯃꯤꯛꯁꯇꯨ ꯍꯣꯠꯂꯒ ꯒꯖ 1000 ꯆꯞ ꯆꯥꯅ ꯇꯥꯕꯅꯤ꯫ ꯑꯗꯨꯅ ꯂꯥꯟꯕꯟ ꯁꯥꯕꯁꯨ ꯀꯔꯤꯝꯇ ꯆꯦꯟꯅꯅꯤꯡꯉꯥꯏ ꯂꯩꯇꯦ꯫ ꯑꯗꯨꯒ ꯅꯣꯡꯃꯩꯁꯤ ꯀꯥꯞꯄ ꯍꯧꯕꯁꯤ ꯄꯨꯡ 10ꯒꯤ ꯑꯗꯨꯋꯥꯏꯗꯒꯤ ꯍꯧꯕꯅꯤ꯫ ꯑꯗꯨꯅ ꯅꯨꯃꯤꯠ ꯇꯥꯔꯝꯗꯥꯏꯗ ꯑꯗꯨꯝ ꯂꯣꯏꯕꯅꯤ꯫ ꯑꯗꯨ ꯂꯥꯟꯁꯤꯗꯤ ꯄꯨꯡ 10ꯒꯤ ꯑꯗꯥꯏ ꯁꯣꯝꯗ ꯅꯨꯃꯤꯠ ꯇꯥꯔꯝꯗꯥꯏꯗ ꯂꯣꯏꯔꯦ꯫ ꯑꯗ ꯃꯅꯤꯄꯨꯔꯒꯤ ꯂꯥꯟꯃꯤ ꯀꯌꯥꯝ ꯊꯥꯕꯒꯦ? ꯈꯣꯡꯖꯣꯝꯗ ꯁꯣꯛꯅꯩꯁꯦ ꯃꯩꯇꯩꯒꯤ ꯂꯥꯟꯃꯤ ꯃꯁꯤꯡꯁꯦ ꯆꯥꯎꯔꯥꯛꯄ ꯀꯌꯥ ꯑꯣꯏꯗꯣꯔꯤꯅꯣ? ꯂꯥꯟꯃꯤ ꯃꯁꯤꯡꯁꯤ 200ꯔꯣꯝꯗꯅꯤ꯫ 200ꯔꯣꯝ? 200꯫ ꯀꯅꯥꯒꯨꯝꯕ ꯔꯦꯀꯣꯔꯗꯇ 400 ꯍꯥꯏꯕꯗꯨ ꯊꯦꯡꯅꯩꯕꯀꯣ꯫ 400 ꯍꯥꯏꯗꯨ ꯆꯩꯊꯥꯔ ꯀꯨꯝꯕꯗ ꯁꯨꯛꯌꯥꯎ ꯌꯥꯎꯗꯦ꯫ ꯌꯥꯎꯗꯦ? ꯌꯥꯎꯗꯦ꯫ 200ꯃꯨꯛꯇꯅꯦꯕ? 200ꯃꯨꯛꯇꯅꯤ꯫ ꯇꯁꯦꯡꯅ ꯂꯥꯟꯐꯝꯗꯨꯗ ꯁꯤꯈꯤꯕ ꯃꯤꯁꯤꯡꯁꯤ ꯆꯥꯎꯔꯥꯛꯄ ꯀꯌꯥ ꯑꯣꯏꯒꯗꯣꯔꯤꯅꯣ, ꯁꯝꯕ? ꯁꯤꯕꯁꯤ ꯆꯥꯎꯔꯥꯛꯅ 200ꯒꯤ ꯑꯗꯨꯋꯥꯏꯗ ꯑꯗꯨꯝ ꯁꯤꯔꯅꯤ꯫ ꯄꯪꯍꯤꯡ ꯍꯤꯡꯗꯦ꯫ ꯄꯪꯍꯤꯡ ꯍꯤꯡꯗꯦ꯫ ꯃꯔꯝꯗꯤ ꯀꯩꯒꯤꯅꯣ ꯍꯥꯏꯗ, ꯃꯣꯏꯅ ꯃꯣꯏꯁꯦ ꯇꯥꯟꯅ ꯇꯥꯟꯅ ꯍꯦꯟ ꯇꯨ ꯍꯦꯟ ꯐꯥꯏꯠꯅꯦꯕ꯫ ꯍꯦꯟ ꯇꯨ ꯍꯦꯟ ꯐꯥꯏꯠꯅꯤ꯫ ꯌꯥꯝ ꯀꯟꯈ꯭ꯔꯕ ꯂꯥꯟꯅꯤ ꯃꯁꯦ, ꯀꯩꯅꯣ ꯇꯧꯔꯦ꯫ ꯀꯟꯈ꯭ꯔꯕ ꯂꯥꯟꯅꯤ꯫ ꯍꯦꯛꯇ ꯊꯦꯡꯅꯔꯤꯕꯅꯤ ꯌꯥꯝ ꯍꯦꯟ ꯇꯨ ꯍꯦꯟ꯫ ꯍꯦꯟ ꯇꯨ ꯍꯦꯟꯗ ꯌꯥꯟꯅꯕꯁꯤꯗꯤ ꯒꯨꯔꯈꯥꯁꯤꯡꯗꯨꯁꯨ ꯃꯣꯏ ꯑꯄꯪ ꯊꯧꯅꯥꯅꯤ꯫ ꯀꯨꯀ꯭ꯔꯤ ꯄꯥꯏꯅ ꯄꯪꯌꯥꯟ ꯌꯥꯟꯕꯅꯤ꯫ ꯑꯗꯨꯒ ꯑꯩꯈꯣꯏꯒꯤꯁꯨ ꯅꯣꯡꯃꯩ ꯄꯥꯏꯔꯤꯕ ꯅꯣꯡꯃꯩꯗꯣ, ꯅꯣꯡꯃꯩ ꯀꯨꯟꯗꯥꯟ ꯇꯧꯕꯗ ꯕ꯭ꯔꯤꯇꯤꯁ ꯑꯣꯐꯤꯁꯥꯔ, ꯑꯩꯈꯣꯏꯅ ꯑꯦꯇꯦꯛ ꯇꯧꯔꯨꯕꯁꯦ ꯏꯟꯗꯤꯌꯥꯟꯗꯤ ꯑꯩꯈꯣꯏ ꯊꯣꯏꯗꯣꯛꯅ ꯃꯥꯏꯟ ꯇꯧꯔꯨꯗꯦ꯫ ꯕ꯭ꯔꯤꯇꯤꯁꯇꯅꯤ ꯑꯩꯈꯣꯏꯅ ꯑꯦꯇꯦꯛ ꯇꯧꯔꯤꯕꯁꯦ꯫ ꯑꯗꯨꯅ ꯃꯣꯏꯒꯤ ꯀꯦꯞꯇꯦꯟ ꯗ꯭ꯔꯨꯔꯤ ꯍꯥꯏꯕꯗꯣ ꯁꯤꯗꯒꯤ ꯁ꯭ꯀꯦꯄꯨꯂꯥ ꯀꯧꯏ, ꯇ꯭ꯔꯥꯏꯡꯒꯜ ꯃꯥꯟꯕꯁꯦ꯫ ꯁ꯭ꯀꯦꯄꯨꯂꯥꯁꯤ ꯊꯨꯒꯥꯏꯕꯗ, ꯐꯨꯕꯗꯩꯗ ꯃꯈꯨꯠꯁꯦ ꯊꯔꯥꯛ ꯊꯔꯥꯛ ꯌꯥꯝꯕꯅꯤ ꯃꯃꯩꯊꯪꯗ꯫ ꯃꯣꯏꯅ ꯀꯩꯅꯣ ꯗꯥꯛꯇꯔ ꯀꯥꯞ ꯌꯦꯡꯗꯅ ꯇꯧꯖꯈꯤꯕꯒꯤ ꯋꯥꯅꯤ꯫ ꯑꯗꯨꯅ ꯑꯩꯈꯣꯏꯒꯤꯗꯤ ꯁꯤꯔꯅꯦꯕ ꯈꯪꯅ ꯇꯧꯔꯤꯕꯅꯤ꯫ ꯑꯗꯨ ꯁꯝꯄꯥꯅꯧꯗꯤ ꯇꯥꯛꯄꯤꯔꯤꯕ ꯂꯥꯟꯃꯤ 200ꯃꯨꯛ ꯁꯤꯔꯝꯒꯅꯤ ꯍꯥꯏꯗꯣ, ꯍꯦꯗ ꯀꯥꯎꯟ ꯇꯧꯕ꯭ꯔꯥ, ꯃꯁꯤꯡ ꯊꯤꯕ꯭ꯔꯥ, ꯆꯠꯈ꯭ꯔ ꯃꯇꯨꯡꯗ ꯑꯃꯨꯛ ꯇꯧꯗꯅ ꯁꯤꯔꯦ ꯃꯤꯁꯤꯡꯒ ꯇꯧꯕ꯭ꯔꯥ, ꯀꯥꯎꯟꯇꯤꯡ ꯇꯧꯕ꯭ꯔꯥ, ꯀꯃꯥꯏꯅ ꯇꯧꯕꯤꯔꯤꯅꯣ? ꯀꯥꯎꯟꯇꯤꯡ ꯇꯧꯗꯦ꯫ ꯇꯧꯗꯦ꯫ ꯃꯤ ꯍꯤꯡꯈꯤꯕꯗ ꯃꯤ ꯑꯗꯨꯗꯪ ꯈꯥꯏꯗꯣꯛꯄꯩ ꯋꯥꯅꯤ꯫ ꯄꯪꯍꯤꯡ ꯍꯤꯡꯗꯦ꯫ ꯕ꯭ꯔꯤꯇꯤꯁꯀꯤ ꯔꯦꯀꯣꯔꯗꯇ ꯀꯌꯥ ꯂꯩꯒꯦ, ꯑꯣꯖꯥ? ꯁꯤꯈꯤꯕꯁꯦ? ꯁꯤꯈꯤꯕꯗꯨꯗꯤ ꯕ꯭ꯔꯤꯇꯤꯁ ꯔꯦꯀꯣꯔꯗꯇꯗꯤ ꯊꯣꯏꯗꯣꯛꯅ ꯇꯧꯗ꯭ꯔꯦ, ꯀꯥꯎꯟꯇꯤꯡꯁꯤ꯫ ꯑꯗꯨꯒ ꯃꯣꯏꯗꯤ ꯌꯥꯜꯂ ꯌꯥꯜꯂꯒ ꯈꯣꯡꯖꯣꯝ ꯇꯨꯔꯦꯟꯗ ꯊꯥꯗꯕꯅꯤ ꯃꯣꯏꯗꯤ꯫ ꯑꯗ ꯍꯦꯟ ꯇꯨ ꯍꯦꯟ ꯐꯥꯏꯠ ꯇꯧꯔꯤꯁꯦ, ꯅꯣꯡꯃꯩꯗꯤ ꯌꯥꯎꯅꯔꯤꯕꯅꯦꯕ꯫ ꯃꯩꯇꯩꯒꯤꯁꯨ ꯅꯣꯡꯃꯩ ꯈꯔ ꯌꯥꯎꯏ꯫ ꯅꯣꯡꯃꯩ ꯈꯔ ꯌꯥꯎꯏ꯫ ꯃꯈꯣꯏꯁꯨ ꯌꯥꯎꯏ꯫ ꯑꯗꯨ ꯍꯦꯟ ꯇꯨ ꯍꯦꯟꯁꯤ ꯀꯃꯥꯏꯅ ꯇꯧꯔꯛꯏꯅꯣ? ꯃꯗꯨꯗꯤ ꯑꯍꯥꯟꯕꯗ ꯀꯥꯞꯄꯦꯗꯅ꯫ ꯀꯥꯞꯄꯦ, ꯑꯗꯒꯤ ꯁꯦꯜꯗꯨꯅ ꯇꯔꯥꯗ ꯄꯣꯛꯈꯥꯏꯔꯦ, ꯁꯤꯔꯦ, ꯑꯌꯥꯝꯕ ꯁꯤꯔꯦ꯫ ꯑꯗꯩꯗꯤ ꯃꯣꯏꯒꯤ ꯑꯇꯩ ꯂꯥꯟꯒ ꯈꯣꯡꯖꯣꯝ ꯂꯥꯟꯒ ꯈꯦꯠꯅꯔꯤꯁꯦ, ꯑꯇꯩ ꯂꯥꯟꯒꯤꯗꯤ ꯁꯤꯐꯥꯏꯁꯤꯡꯅ ꯃꯥꯡ ꯊꯥꯡꯉꯔꯒ ꯕ꯭ꯔꯤꯇꯤꯁꯅ ꯁꯣꯛꯇꯅꯕ ꯃꯇꯨꯡ ꯆꯠꯂꯦꯕ꯫ ꯈꯣꯡꯖꯣꯝ ꯂꯥꯟꯁꯤꯗ ꯇꯧꯔꯤꯗꯤ ꯕ꯭ꯔꯤꯇꯤꯁꯀꯤ ꯑꯣꯐꯤꯁꯥꯔꯁꯤꯡꯅ ꯁꯒꯣꯜ ꯇꯣꯡꯉ ꯇꯣꯡꯉꯀꯥꯟꯗ ꯃꯈꯣꯏꯅ ꯂꯨꯆꯤꯡꯅ ꯊꯧꯖꯤꯜꯂꯛꯑꯕꯅꯤ꯫ ꯊꯧꯖꯤꯜꯂꯛꯑꯒꯗꯅꯤ ꯁꯤ ꯍꯦꯟ ꯇꯨ ꯍꯦꯟ ꯑꯩꯅ ꯈꯟꯖꯕꯗꯤ ꯕꯣꯝꯕꯤꯁꯦ ꯍꯪꯉꯤꯀꯣ꯫ ꯕꯣꯝꯕꯤꯅ ꯍꯪꯉꯤꯕꯗꯣ ꯑꯗꯨꯅꯤ꯫ ꯑꯩꯈꯣꯏꯒꯤ ꯂꯥꯟꯐꯝꯁꯦ ꯀꯣꯝꯗꯨꯅ ꯌꯥꯝ ꯆꯥꯎꯕ ꯑꯃ ꯇꯧꯋꯦꯕ꯫ ꯋꯥꯅꯒ ꯊꯤꯡꯒꯠꯂꯒ ꯇꯧꯋꯦꯕ꯫ ꯑꯗꯨꯅ ꯃꯅꯨꯡꯗ ꯆꯪꯉꯒ ꯑꯦꯇꯦꯛ ꯇꯧꯗꯕ ꯌꯥꯗꯦꯕ꯫ ꯆꯨꯝꯃꯤ, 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 ꯆꯨꯝꯃꯤ꯫ ꯃꯅꯨꯡꯗ ꯆꯪꯉꯒ ꯑꯦꯇꯦꯛ ꯇꯧꯗꯣꯏꯅꯦꯕ꯫ ꯑꯗꯨ ꯃꯄꯥꯟꯗꯩꯗꯤ ꯆꯪꯕ ꯈꯔ ꯋꯥꯕ, ꯀꯣꯝ ꯑꯣꯏꯅ ꯇꯧꯕꯅꯦꯕ, ꯃꯅꯨꯡꯗ ꯂꯩꯕꯅꯦꯕ꯫ ꯑꯗꯨꯅ ꯃꯅꯨꯡꯗ ꯆꯣꯡꯁꯤꯜꯂꯒ ꯂꯥꯟ ꯁꯣꯛꯅꯩ ꯍꯥꯏꯌꯦꯕ꯫ ꯃꯗꯨ ꯁꯣꯛꯅꯔꯦ꯫ ꯃꯗꯨꯅ ꯑꯍꯥꯟꯕ ꯂꯥꯟ ꯁꯣꯛꯅꯕꯗꯣ ꯍꯧꯕ ꯀꯥꯟꯗ ꯑꯩꯗ, ꯃꯗꯨꯅ ꯂꯣꯏꯔꯀꯥꯟꯗ ꯑꯩꯗꯤ ꯑꯩꯈꯣꯏꯁꯨ ꯀꯣꯝꯗꯒꯤ ꯊꯣꯔꯛꯑꯦ ꯍꯥꯏꯔꯒ ꯃꯣꯏ ꯁꯤꯐꯥꯏꯁꯤꯡ ꯑꯗꯨ ꯀꯞꯅꯕ ꯍꯣꯠꯅꯔꯛꯄ ꯑꯗꯨ ꯇꯧꯀꯥꯟꯗꯩꯗ ꯑꯩꯈꯣꯏꯒꯤ ꯈꯣꯡꯖꯣꯝꯒꯤ ꯁꯤꯗꯩꯁꯤꯗ ꯂꯝꯂꯦꯟ ꯊꯥꯔꯦ, ꯃꯗꯨꯒꯤ ꯅꯣꯡꯄꯣꯛ ꯍꯦꯛ ꯊꯪꯕꯗ ꯂꯝꯕꯤꯁꯤ ꯆꯠꯂꯦ꯫ ꯂꯝꯕꯤꯗꯨꯒꯤ ꯅꯣꯡꯄꯣꯛꯇ ꯃꯤ ꯈꯔ ꯁꯤꯕ ꯌꯥꯎꯏ꯫ ꯑꯩꯈꯣꯏꯁꯨ ꯁꯤꯕ ꯌꯥꯎꯏ, ꯃꯣꯏꯁꯨ ꯁꯤꯕ ꯌꯥꯎꯏ꯫ ꯃꯗꯨꯗ ꯃꯃꯩ ꯊꯪꯅ ꯂꯥꯟꯗꯨꯗ ꯁꯣꯛꯅꯔꯕꯗꯤ ꯃꯥ ꯃꯥꯒꯤ ꯉꯝꯅꯕ ꯁꯣꯛꯅꯔꯕꯗ ꯑꯍꯥꯟꯕꯗ ꯇꯣꯃꯦꯟ ꯍꯥꯏꯁꯤ ꯆꯨꯝꯃꯤ, ꯈꯣꯡꯖꯣꯝꯒꯤ ꯂꯝꯕꯟꯗꯨ ꯀꯣꯝ ꯇꯧꯕꯅꯤ꯫ ꯀꯣꯝ ꯇꯧꯕꯅꯤ꯫ ꯀꯣꯝꯗꯨꯗ ꯁꯣꯛꯅꯕꯅꯤ ꯇꯧꯅ ꯑꯗꯩꯗ ꯑꯩꯈꯣꯏꯁꯨ ꯊꯣꯔꯛꯑꯦ ꯍꯥꯏꯔꯒ ꯒꯨꯔꯈꯥꯁꯤꯡ ꯀꯥꯗꯨ ꯊꯦꯡꯅꯔꯕ, ꯑꯗꯒꯤ ꯀꯦꯞꯇꯦꯟ ꯗ꯭ꯔꯨꯔꯤ ꯀꯥꯗꯨ ꯊꯦꯡꯅꯔꯕ ꯊꯣꯔꯛꯑꯦ ꯍꯥꯏꯔꯒ ꯑꯩꯈꯣꯏꯁꯨ ꯐꯨꯗꯠꯂꯤꯅꯤ ꯃꯣꯏ ꯂꯥꯟꯒꯤ꯫ ꯑꯗꯣ ꯄꯥꯎꯅꯥ ꯕ꯭ꯔꯖꯕꯥꯁꯤꯗꯤ ꯀꯃꯥꯏꯅ ꯁꯤꯈꯤꯕ? ꯄꯥꯎꯅꯥ ꯕ꯭ꯔꯖꯕꯥꯁꯤꯗꯤ ꯁꯨꯛꯌꯥꯎ ꯌꯥꯎꯗꯦ꯫ ꯄꯥꯎꯅꯥ ꯕ꯭ꯔꯖꯕꯥꯁꯤꯅ ꯁꯤꯈꯤꯕꯗꯤ ꯇꯥꯡ 23ꯗ ꯁꯤꯈ꯭ꯔꯦ꯫ ꯃꯗꯨꯗꯤ ꯀꯗꯥꯏꯗꯩꯅꯣ ꯍꯥꯏꯗ ꯕ꯭ꯔꯤꯇꯤꯁ ꯔꯦꯀꯣꯔꯠꯇꯁꯨ ꯌꯥꯎꯏ꯫ ꯑꯗꯨꯒ ꯈꯣꯠꯆꯤꯟꯈꯤꯕꯗꯤ ꯃꯣꯏꯒꯤ ꯅꯣꯡꯃꯩꯅꯗꯤ, ꯅꯣꯡꯃꯩ ꯃꯔꯨꯅꯗꯤ ꯌꯧꯔꯦ, ꯑꯩꯈꯣꯏꯗꯤ ꯌꯧꯗꯦ꯫ ꯌꯧꯗꯦ꯫ ꯍꯣꯠꯆꯤꯟꯈꯤ, ꯃꯗꯨꯁꯨ ꯃꯥ ꯇꯥꯍꯧꯕ ꯅꯠꯇꯦ꯫ ꯃꯤ ꯁꯨꯝ ꯍꯥꯏꯅꯔꯛꯇ ꯍꯤꯌꯥꯔꯁꯦꯗꯒꯤ ꯏꯁꯤꯟꯕꯅꯤ꯫ ꯑꯗꯨꯒ ꯃꯥ ꯍꯣꯠꯆꯤꯜꯂꯤ, ꯃꯥ ꯍꯣꯠꯆꯤꯟꯕꯗꯣ ꯇꯥꯡ 23ꯗ ꯍꯣꯠꯆꯤꯜꯂꯤ꯫ ꯇꯥꯡ 23ꯗ ꯍꯣꯠꯆꯤꯜꯂꯤ ꯍꯥꯏꯁꯤꯗꯤ ꯕ꯭ꯔꯤꯇꯤꯁꯀꯤ ꯔꯦꯀꯣꯔꯠꯇꯁꯨ ꯑꯩꯈꯣꯏꯒꯤ ꯀꯦꯝꯞꯇ ꯅꯨꯄꯥ ꯑꯃ ꯊꯥꯡ ꯄꯥꯏꯗꯨꯅ ꯍꯣꯠꯆꯤꯜꯂꯛꯏ ꯍꯥꯏꯕꯗꯨꯗꯤ ꯌꯥꯎꯏ꯫ ꯑꯗꯨꯒ ꯄꯥꯎꯅꯥ ꯕ꯭ꯔꯖꯕꯥꯁꯤꯒꯤ ꯃꯆꯥꯅꯨꯄꯥ ꯀꯩꯁꯥꯝꯊꯣꯡꯗ ꯂꯩꯕꯗꯨ, ꯃꯗꯨꯅ ꯏꯚꯤꯗꯦꯟꯁꯁꯤ ꯃꯥꯅ ꯏꯟ ꯔꯥꯏꯇꯤꯡ ꯄꯤ, ꯃꯥꯒꯤ ꯏꯚꯤꯗꯦꯟꯁꯁꯤ꯫ ꯏꯟ ꯔꯥꯏꯇꯤꯡ ꯄꯤꯕꯁꯤ ꯋꯥꯏ ꯌꯥꯏꯃꯅ ꯁ꯭ꯄꯤꯀꯔ ꯑꯣꯏꯔꯤꯉꯩꯗꯅꯤ꯫ ꯄꯤꯕ ꯇꯥꯡ 23ꯗ ꯍꯣꯠꯆꯤꯜꯂꯤ, ꯇꯥꯡ 23ꯗ ꯁꯤꯈꯤ ꯍꯥꯏꯕꯁꯤ ꯃꯥꯒꯤ ꯃꯆꯥꯅꯨꯄꯥꯅꯁꯨ ꯍꯥꯏꯕꯅꯤ꯫ ꯄꯥꯎꯅꯥ ꯕ꯭ꯔꯖꯕꯥꯁꯤꯁꯦ? ꯄꯥꯎꯅꯥ ꯕ꯭ꯔꯖꯕꯥꯁꯤꯁꯦ꯫ ꯇꯥꯡ 23ꯗꯗꯤ ꯕ꯭ꯔꯤꯇꯤꯁꯀꯤ ꯑꯥꯔꯃꯤꯗꯤ ꯂꯥꯛꯇꯅꯗꯤ ꯂꯩꯔꯦꯕ꯫ ꯕ꯭ꯔꯤꯇꯤꯁ ꯑꯥꯔꯃꯤ ꯅꯠꯇꯦ꯫ ꯑꯥꯏ ꯃꯤꯟ ꯀꯩꯅꯣꯁꯦ꯫ ꯂꯥꯟꯖꯥꯕ꯫ ꯂꯥꯟꯖꯥꯕ꯫ ꯂꯥꯟꯖꯥꯕ ꯀꯥꯡꯕꯨ ꯈꯔꯗꯤ ꯂꯩꯔꯦꯕ꯫ ꯂꯥꯟꯖꯥꯕ ꯀꯥꯡꯕꯨ ꯂꯩꯔꯤꯁꯤꯅ ꯍꯧꯖꯤꯛꯀꯤ ꯈꯦꯕ ꯆꯤꯡ ꯍꯥꯏꯁꯦ, ꯃꯁꯤꯗꯅꯤ ꯃꯣꯏꯒꯤ ꯀꯦꯝ ꯂꯩꯔꯤꯁꯦ꯫ ꯑꯗꯨꯒ ꯄꯥꯎꯅꯥ ꯕ꯭ꯔꯖꯕꯥꯁꯤꯅ ꯍꯣꯠꯆꯤꯟꯈꯤꯕꯁꯤꯁꯨ ꯈꯦꯕ ꯆꯤꯡꯁꯤꯗꯅꯤ꯫ ꯈꯦꯕ ꯆꯤꯡꯁꯤꯗꯅꯤ ꯍꯣꯠꯆꯤꯜꯂꯤꯁꯦ꯫ ꯑꯗ ꯈꯦꯕ ꯆꯤꯡꯗ ꯂꯩꯔꯤꯕꯗꯣ, ꯇꯨꯔꯦꯟ ꯑꯣꯏꯅ ꯃꯣꯏꯅ ꯄꯪꯍꯥꯏ ꯍꯥꯏꯖꯤꯟꯕꯩ ꯋꯥꯅꯤ꯫ ꯅꯍꯥꯔꯛꯄ ꯀꯦꯅꯦꯜ ꯍꯥꯏꯅ ꯂꯩꯕꯅꯤ꯫ ꯀꯩꯅꯣꯒꯤ, ꯃꯅꯤꯄꯨꯔꯒꯤ ꯔꯦꯀꯣꯔꯠꯇ, ꯀꯩꯅꯣ, ꯑꯩꯈꯣꯏꯒꯤ ꯂꯧꯔꯤꯡꯁꯪꯗꯒꯤ ꯇꯥꯟꯊꯣꯛꯄꯤꯌꯨ꯫ ꯀꯦꯅꯦꯜ ꯍꯥꯏꯅ ꯂꯩꯕꯅꯤ꯫ ꯀꯦꯅꯦꯜ꯫ ꯀꯦꯅꯦꯜꯗꯨꯕꯨꯅꯦ ꯑꯩꯅ ꯈꯣꯡꯕꯥꯟ ꯍꯥꯏꯅ ꯍꯥꯏꯕꯗꯤ꯫ ꯑꯗꯨꯗꯤ ꯁꯪꯈꯥꯒꯤ ꯃꯣꯟ ꯃꯇꯨꯡꯗ ꯄꯥꯎꯅꯥ ꯕ꯭ꯔꯖꯕꯥꯁꯤꯗꯤ ꯇꯥꯡ 23ꯗ ꯁꯤꯈ꯭ꯔꯦ꯫ ꯇꯥꯡ 23ꯗ ꯁꯤꯔꯦ꯫ ꯈꯣꯡꯖꯣꯝ ꯂꯥꯟꯁꯦ ꯃꯥꯁꯦ ꯌꯥꯎꯗ꯭ꯔꯦꯅꯦ꯫ ꯁꯨꯛꯌꯥꯎ ꯌꯥꯎꯗꯦ꯫ ꯁꯨꯛꯌꯥꯎ ꯌꯥꯎꯗꯦꯕ꯫ ꯁꯨꯛꯌꯥꯎ ꯌꯥꯎꯗꯦ꯫ ꯁꯨꯛꯌꯥꯎ ꯌꯥꯎꯗꯦ꯫ ꯑꯗꯨꯒ ꯃꯁꯤꯒꯤ ꯑꯥꯏꯗꯤꯌꯥ ꯁꯤꯗꯩꯁꯤꯗ ꯈꯔꯗꯤ ꯂꯥꯛꯄ ꯍꯧꯔꯦ ꯃꯌꯥꯝꯁꯦ꯫ ꯑꯗꯨꯅ ꯌꯥꯝ ꯂꯥꯏꯁ꯭ꯔꯝ ꯃꯅꯤ ꯍꯥꯏꯕ꯭ꯔꯥ ꯀꯩꯅꯣ, ꯑꯗꯨꯅ ꯆꯞꯀꯥꯟꯗꯩꯗ ꯄꯥꯎꯅꯥ ꯕ꯭ꯔꯖꯕꯥꯁꯤ ꯑꯍꯥꯟꯕꯗꯗꯤ ꯆꯣꯡꯈꯠꯇꯅ ꯃꯩꯅꯥ ꯀꯛꯏ ꯀꯥꯏꯅ ꯍꯥꯏꯔꯝꯃꯤ꯫ ꯍꯧꯖꯤꯛ ꯁꯛꯏꯁꯤꯅ ꯑꯩꯈꯣꯏꯒꯤ ꯂꯥꯟꯕꯟꯗꯨꯒꯤ ꯃꯊꯛꯇ ꯂꯦꯞꯄꯦ ꯍꯥꯏꯔꯒ, ꯑꯗꯒꯤ ꯂꯥꯛꯄ ꯕꯣꯝꯗꯨꯒꯤ ꯃꯩꯅꯥ ꯀꯛꯏꯅ ꯑꯗꯨꯒꯤ ꯚꯥꯞꯇ ꯍꯥꯏꯔꯦ꯫ ꯃꯥꯏ ꯍꯣꯡꯉꯛꯏꯃꯤ꯫ ꯃꯗꯨꯅ ꯑꯆꯨꯝꯕꯔꯣꯝꯗꯗꯤ ꯈꯔ ꯅꯛꯁꯤꯜꯂꯛꯏ꯫ ꯍꯥꯏꯗꯤ ꯑꯥꯗꯒꯤ ꯂꯥꯛꯏꯗꯨ ꯖꯤꯒꯤ ꯚꯦꯂꯨ ꯈꯪꯕꯤꯅꯤꯀꯣ꯫ 32 ꯐꯤꯠ ꯄꯥꯔ ꯁꯦꯀꯦꯟ ꯄꯥꯔ ꯁꯦꯀꯦꯟꯗ ꯑꯦꯛꯁꯤꯂꯔꯦꯁꯟ ꯇꯥꯔꯛꯀꯗꯧꯔꯤꯕꯅꯤ꯫ ꯑꯥꯗꯒꯤ ꯂꯥꯛꯄ ꯚꯦꯂꯣꯁꯤꯇꯤꯗꯨꯗꯩꯗ 32 ꯐꯤꯠ ꯄꯥꯔ ꯁꯦꯀꯦꯟ, ꯁꯦꯀꯦꯟ ꯈꯨꯗꯤꯡꯒꯤ 32 ꯐꯤꯠ ꯄꯥꯔ ꯁꯦꯀꯦꯟ ꯄꯥꯔ ꯁꯦꯀꯦꯟ ꯇꯥꯔꯛꯀꯗꯧꯔꯤꯕꯅꯤꯅ, ꯁꯤꯗꯒꯤ ꯇꯥꯔꯛꯄꯗꯨꯒ ꯁꯤꯗ ꯆꯣꯡꯈꯠꯁꯤꯒ ꯑꯅꯤꯒ ꯊꯦꯡꯅꯕꯩꯗꯨ ꯑꯣꯏꯔꯣꯏꯗ, ꯄꯥꯛ ꯑꯣꯏꯔꯣꯏꯗꯕ ꯋꯥꯅꯤ꯫ ꯑꯣꯏꯔꯣꯏꯗꯕꯗꯤ ꯌꯥꯝ ꯁꯛꯑꯝꯃꯤ꯫ ꯑꯣꯏꯔꯣꯏꯗꯕ ꯑꯗꯨꯗꯒꯤ ꯑꯃꯅ, ꯃꯇꯝꯗꯨꯗ ꯃꯅꯤꯄꯨꯔꯒꯤ ꯑꯥꯔꯃꯤꯁꯦ ꯀꯣꯅꯨꯡꯗ ꯀꯌꯥꯝ ꯂꯩ? ꯈꯣꯡꯖꯣꯝ ꯂꯥꯟꯗ ꯃꯥꯏꯊꯤꯔ ꯃꯇꯨꯡꯗ ꯑꯩꯈꯣꯏ ꯑꯥꯔꯃꯤ ꯌꯥꯝ ꯂꯩꯍꯧꯔꯤꯑꯕ ꯀꯣꯅꯨꯡꯗ꯫ ꯑꯃꯨꯛ ꯆꯪꯉꯛꯇꯅ ꯈꯣꯡꯖꯣꯝ ꯂꯥꯟꯁꯤꯗ ꯊꯥꯖꯤꯜꯂꯛꯇ꯭ꯔꯤꯁꯤ ꯃꯔꯝꯁꯤꯅ ꯀꯔꯤꯒꯤꯅꯣ? ꯃꯣꯏꯗꯤ ꯆꯦꯟꯈ꯭ꯔꯦ꯫ ꯃꯥꯏꯊꯤꯔꯦ, ꯃꯣꯔꯦꯜꯂꯤ ꯗꯥꯎꯟ ꯇꯧꯕꯩ ꯋꯥꯔꯥ? ꯑꯗꯨꯒ ꯀꯣꯅꯨꯡꯗꯗꯤ ꯑꯥꯔꯃꯤꯗꯤ ꯌꯥꯝ ꯂꯩꯔꯤ ꯍꯥꯏꯔꯤꯕ꯫ ꯀꯣꯅꯨꯡꯗ ꯁꯤꯐꯥꯏ ꯂꯩ, ꯑꯗꯨ ꯂꯥꯟ ꯑꯝꯇ ꯁꯣꯛꯅꯗ꯭ꯔꯦ꯫ ꯑꯗꯨꯅ ꯈꯣꯡꯖꯣꯝ ꯂꯥꯟꯁꯦ ꯃꯁꯤꯗ ꯇꯥꯡ 25ꯁꯤ ꯁꯣꯛꯅꯔꯕꯗ ꯃꯈꯣꯏꯅ ꯉꯝꯃꯦ ꯍꯥꯏꯔꯒ ꯇꯥꯡ 25ꯁꯤ ꯅꯨꯡꯗꯥꯡꯁꯤ ꯃꯣꯏ ꯄꯣꯊꯥ ꯂꯩꯌꯦꯕ꯫ ꯈꯣꯡꯖꯣꯝ ꯂꯩ꯫ ꯑꯗꯨꯒꯤ ꯅꯣꯡꯉꯥꯜꯂꯒ ꯇꯥꯡ 26ꯇꯅꯦ ꯀꯣꯅꯨꯡ ꯂꯧꯁꯤꯟꯗꯣꯏꯁꯦ꯫ ꯇꯥꯡ 26ꯇ ꯂꯥꯛꯑꯦ꯫ ꯂꯥꯛꯄ ꯍꯧꯗꯨꯅ ꯊꯧꯕꯥꯜꯁꯤ, ꯊꯧꯕꯥꯜ ꯃꯈꯣꯡꯅ ꯂꯥꯛꯀꯗꯧꯔꯤꯕꯅꯤ꯫ ꯇꯥꯡ 26ꯇ ꯊꯧꯕꯥꯜ ꯂꯧꯁꯤꯜꯂꯦ꯫ ꯊꯧꯕꯥꯜ ꯂꯧꯁꯤꯜꯂ ꯇꯥꯡ 26 ꯁꯤꯗꯩꯁꯤꯗ ꯃꯣꯏꯁꯤ ꯊꯧꯕꯥꯜꯗ ꯄꯣꯊꯥ ꯂꯩꯔꯦ꯫ ꯇꯥꯡ 27ꯀꯤ ꯑꯌꯨꯛ ꯁꯤꯗꯩꯁꯤꯗ ꯃꯈꯣꯏ ꯃꯈꯣꯡ ꯂꯥꯛꯑꯦ꯫ ꯑꯗꯣ ꯊꯧꯕꯥꯜꯁꯤ ꯆꯥꯎꯔꯥꯛꯅ ꯃꯥꯏꯜ 14ꯒꯨꯝꯕ ꯑꯗꯨꯋꯥꯏꯃꯨꯛꯀꯤ ꯋꯥꯅꯤ꯫ ꯑꯗꯨ ꯂꯥꯛꯑꯦ ꯍꯥꯏꯔꯒ ꯃꯣꯏ ꯄꯨꯡ 10ꯒꯤ ꯑꯗꯨꯋꯥꯏꯗ ꯊꯨꯡꯉꯕꯅꯤ꯫ ꯀꯩꯅꯣꯗ ꯊꯨꯡꯉꯔꯤꯕꯁꯦ꯫ ꯑꯗꯨꯅ ꯇꯥꯡ 23ꯗ ꯑꯣꯏꯔꯕ ꯇꯥꯡ 23ꯗ ꯄꯣꯊꯥꯔꯦ ꯍꯥꯏꯔꯒ ꯇꯥꯡ 24ꯗ ꯊꯧꯕꯥꯜ ꯌꯧꯅꯤ, ꯇꯥꯡ 24 ꯊꯧꯕꯥꯜ, ꯇꯥꯡ 25ꯗ ꯀꯩꯅꯣꯗ ꯇꯥꯡ 23ꯗꯅꯦ ꯍꯥꯏꯇꯥꯔꯗꯤ 24, 25, ꯅꯨꯃꯤꯠ ꯅꯤꯅꯤꯁꯦ ꯀꯗꯥꯏꯗ ꯂꯩ ꯍꯥꯏꯕ ꯀꯣꯏꯁꯟ ꯑꯃ ꯂꯥꯛꯑꯦꯕ꯫ ꯑꯗꯨ ꯂꯥꯛꯏ, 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 ꯂꯥꯛꯏ꯫ ꯑꯗꯨꯅꯦ꯫ 23ꯗ ꯂꯥꯛꯇꯧꯅꯦ ꯍꯥꯏꯇꯥꯔꯒꯗꯤ 24, 25, 26, ꯅꯨꯃꯤꯠ ꯍꯨꯝꯅꯤꯁꯦ ꯃꯣꯏꯁꯦ ꯀꯗꯥꯏꯗ ꯂꯩꯒꯦ ꯍꯥꯏꯕ꯫ ꯑꯗꯨꯒꯨꯝꯕ ꯂꯥꯛꯏ꯫ ꯃꯗꯨ ꯀꯣꯏꯁꯟ ꯑꯃꯈꯛ ꯂꯥꯛꯑꯦꯅ ꯈꯜꯂꯤ꯫ ꯃꯗꯨ ꯑꯥꯔꯀꯤꯑꯣꯂꯣꯖꯤꯒꯤ ꯗꯤꯄꯥꯔꯠꯃꯦꯟꯠꯀꯤꯅ ꯃꯗꯨ ꯅꯍꯥꯛꯅ ꯍꯥꯏꯔꯤꯕꯗꯨ ꯑꯗꯨ ꯆꯞ ꯆꯥꯅ ꯍꯥꯏ꯫ ꯑꯗꯨꯅ 23ꯗꯤ ꯅꯠꯇꯦ꯫ 23ꯗ ꯑꯣꯏꯔꯗꯤ 23ꯗꯩꯗ ꯀꯩꯅꯣꯗ ꯈꯣꯡꯖꯣꯝꯗ ꯄꯜꯂꯣ꯫ ꯑꯗꯒꯤ ꯂꯥꯛꯑꯦ 24ꯗ ꯊꯧꯕꯥꯜꯗ ꯄꯜꯂꯣ꯫ ꯑꯗꯩꯗ 25ꯗꯤ 26ꯗꯤ ꯀꯝꯗꯧꯗꯧꯔꯤ? ꯌꯥꯝ ꯅꯛꯏꯅꯦ꯫ ꯏꯝꯐꯥꯜ ꯌꯧꯔꯛꯄꯁꯤ ꯅꯛꯏ ꯍꯥꯏꯔꯤꯕ ꯑꯗꯨꯗꯤ꯫ ꯑꯗꯨꯅꯤ ꯑꯥꯔꯀꯤꯑꯣꯂꯣꯖꯤꯀꯦꯜ ꯗꯤꯄꯥꯔꯠꯃꯦꯟꯠꯀꯤ ꯚꯩꯒꯣ ꯍꯣꯏ ꯀꯅꯥ ꯍꯣꯏꯅ ꯍꯪꯉꯝꯃꯤꯁꯦ ꯑꯗꯨꯅꯤ꯫ ꯑꯗꯨꯅ ꯃꯗꯨ 23ꯒꯤ ꯑꯥꯎꯠ ꯑꯣꯐ ꯀꯣꯏꯁꯟ, ꯇꯥꯡ 25, ꯇꯥꯡ 25 ꯑꯣꯏꯔꯕ ꯑꯣꯏꯗꯤ 25ꯗꯨ ꯃꯣꯏ ꯂꯥꯟ ꯉꯝꯃꯦ ꯍꯥꯏꯔꯒ ꯃꯣꯏ ꯔꯦꯀꯣꯔꯠꯇ ꯌꯥꯎꯏ꯫ ꯇꯥꯡ 25 ꯂꯥꯟ ꯉꯝꯃꯦ ꯍꯥꯏꯔꯒ ꯅꯨꯡꯗꯥꯡꯗꯨ ꯀꯩꯅꯣꯗ ꯄꯜꯂꯦ, ꯈꯣꯡꯖꯣꯝꯗ ꯑꯗꯨꯝ ꯄꯜꯂꯦ꯫ ꯑꯗꯒꯤ ꯃꯗꯩ ꯂꯥꯛꯑꯦ ꯍꯥꯏꯔꯒ 26ꯁꯤꯅ ꯊꯧꯕꯥꯜꯁꯤ ꯂꯧꯁꯤꯜꯂꯒ ꯊꯧꯕꯥꯜꯗ 26ꯁꯤ ꯄꯜꯂꯦ꯫ ꯑꯗꯒꯤ 27ꯀꯤ ꯑꯌꯨꯛꯇꯨꯗꯩꯗ ꯃꯈꯣꯡꯅ ꯂꯥꯛꯀꯗꯧꯔꯤꯕꯅꯤ, ꯃꯈꯣꯡꯅ ꯂꯥꯛꯑꯦ ꯍꯥꯏꯔꯒ ꯃꯇꯝꯗꯨꯗ ꯃꯣꯏꯁꯨ ꯖꯤꯞ ꯂꯩꯄꯣꯟꯇꯦ꯫ ꯕ꯭ꯔꯤꯇꯤꯁꯀꯤꯁꯨ ꯖꯤꯞ ꯑꯗꯣ ꯃꯩꯇꯩꯒꯤ ꯅꯤꯡꯊꯧ ꯃꯌꯥꯝꯗꯨꯅ ꯀꯔꯤꯒꯤꯅꯣ ꯆꯩꯅꯥꯗ ꯆꯦꯟꯒꯦꯅ ꯇꯧꯔꯤꯁꯦ ꯀꯔꯤꯒꯤꯅꯣ? ꯃꯣꯏꯗꯤ ꯂꯥꯟꯗꯨ ꯉꯝꯃꯔꯣꯏꯕ ꯈꯪꯕ꯫ ꯉꯝꯃꯔꯣꯏ, ꯃꯣꯏ ꯆꯩꯅꯥꯔꯣꯝꯗ ꯆꯦꯟꯒꯦ ꯇꯧꯋꯦꯕ꯫ ꯆꯩꯅꯥꯒꯤ ꯃꯇꯦꯡ ꯄꯥꯝꯃꯤ ꯀꯥꯏꯁꯨ ꯍꯥꯏ꯫ ꯆꯩꯅꯥꯒꯤ ꯃꯇꯦꯡ ꯂꯧꯅꯕꯅꯤ ꯀꯥꯏꯁꯨ ꯍꯥꯏ꯫ ꯆꯩꯅꯥꯗ ꯆꯦꯟꯅꯦ ꯇꯧꯕꯗ ꯆꯦꯟꯕ ꯉꯝꯗꯕꯗꯒꯤ ꯃꯣꯏꯁꯦ ꯁꯔꯦꯟꯗꯔ ꯇꯧꯈꯤꯕꯅꯦꯕ꯫ ꯃꯥꯅꯤ, ꯃꯥꯅꯤ꯫ ꯃꯣꯏꯗꯤ ꯂꯥꯟꯁꯤ ꯑꯗꯨꯝ ꯕ꯭ꯔꯦꯛ ꯑꯣꯏꯔꯒꯅ ꯇꯣꯇꯦꯜꯂꯤ ꯀꯣꯂꯦꯞꯁ ꯇꯧꯔꯕꯅꯤ ꯀꯩꯅꯣꯗ꯫ ꯀꯣꯂꯦꯞꯁ ꯇꯧꯔꯦ꯫ 25 ꯇꯣꯇꯦꯜꯂꯤ ꯀꯣꯂꯦꯞꯁ ꯇꯧꯔꯦ꯫ ꯑꯗꯨꯅ ꯃꯁꯤꯗꯩꯁꯤꯗ ꯇꯤꯀꯦꯟꯗ꯭ꯔꯖꯤꯠꯁꯨ ꯊꯧꯅꯥ ꯐꯩ ꯀꯥꯏꯗꯨ ꯇꯤꯀꯦꯟꯗ꯭ꯔꯖꯤꯠꯁꯨ ꯀꯩꯁꯨ ꯊꯧꯅꯥ ꯐꯠꯇꯦ, ꯑꯗꯨꯝ ꯆꯦꯜꯂꯤꯁꯤꯅꯤ꯫ ꯑꯗꯒꯤ ꯀꯨꯂꯆꯟꯗ꯭ꯔ ꯆꯦꯜꯂꯤ, ꯃꯈꯣꯏꯅ ꯆꯦꯟꯕ ꯀꯥꯟꯗꯩꯗ ꯑꯦꯃꯨꯅꯤꯁꯟ ꯁꯔꯄ꯭ꯂꯁ, ꯑꯩꯈꯣꯏ ꯑꯦꯃꯨꯅꯤꯁꯟ ꯀꯩꯁꯨ ꯋꯥꯠꯇꯦ꯫ ꯑꯗꯒꯤ ꯈꯨꯠꯂꯥꯏ ꯀꯩꯁꯨ ꯋꯥꯠꯇꯦ꯫ ꯑꯦꯃꯨꯅꯤꯁꯟ ꯃꯌꯥꯝꯗꯣ ꯃꯣꯏꯅ ꯗꯦꯁꯇ꯭ꯔꯣꯏ ꯇꯧꯔꯝꯃꯤ꯫ ꯃꯩ ꯊꯥꯗꯣꯛꯑꯝꯃꯤ꯫ ꯃꯩ ꯊꯥꯗꯣꯛꯑꯝꯃꯤ꯫ ꯑꯗꯩ ꯈꯨꯠꯂꯥꯏꯗꯣ, ꯁꯔꯄ꯭ꯂꯁ ꯈꯨꯠꯂꯥꯏ ꯂꯩꯕꯗꯣ ꯕ꯭ꯔꯤꯇꯤꯁꯅ ꯂꯥꯛꯑꯒ ꯊꯨꯗꯦꯛꯄꯅꯤ, ꯊꯨꯒꯥꯏꯕꯅꯤ꯫ ꯊꯨꯗꯦꯛꯄꯅꯤ꯫ ꯑꯗꯨꯅ ꯑꯩꯈꯣꯏꯒꯤꯗ ꯁꯣꯏꯔꯤꯁꯦ ꯄꯥꯏꯕꯤꯅꯕ, ꯈꯨꯠꯂꯥꯏꯗꯨ ꯄꯥꯏꯕꯤꯅꯕ ꯃꯤ ꯂꯩꯇꯕ꯫ ꯃꯤ ꯂꯩꯇꯕ꯫ ꯑꯗꯨꯒꯤ ꯃꯊꯛꯇ ꯈꯣꯡꯖꯣꯝ ꯂꯥꯟꯗ ꯃꯥꯏꯊꯤꯕꯒꯤ ꯃꯣꯔꯦꯜ ꯑꯣꯏꯕ ꯀꯔꯦꯖ ꯍꯥꯏꯒꯗ꯭ꯔꯥ, ꯑꯗꯨꯁꯨ ꯅꯤꯡꯅꯕ ꯍꯥꯏꯇꯥꯔꯦ꯫ ꯀꯩꯅꯣꯗ ꯈꯣꯡꯖꯣꯝ ꯂꯥꯟꯁꯤ ꯃꯁꯤꯅ ꯑꯔꯣꯏꯕꯅꯤ ꯍꯥꯏꯗꯨꯗꯤ ꯑꯗꯨꯝ ꯃꯁꯥꯅ ꯃꯣꯏ ꯍꯥꯟꯅ ꯑꯗꯨꯝ ꯈꯪ ꯂꯩꯔꯕꯅꯤ꯫ ꯍꯟꯗꯛꯀꯤ ꯂꯥꯟꯁꯤꯗꯤ ꯕ꯭ꯔꯤꯇꯤꯁꯅ ꯁꯣꯏꯗꯅ ꯉꯝꯃꯅꯤ ꯍꯥꯏꯕꯗꯨꯗꯤ ꯃꯁꯥꯅ ꯍꯥꯟꯅ ꯈꯪ ꯂꯩꯔꯕꯅꯤ꯫ ꯃꯥꯏꯊꯤꯔꯅꯤ ꯈꯪ ꯈꯪꯅ ꯁꯣꯛꯅꯕ ꯂꯥꯟ ꯃꯈꯜ ꯑꯃꯅꯦꯕ꯫ ꯃꯥꯅꯤ, ꯂꯥꯟꯅꯤ꯫ ꯑꯗꯨꯅ ꯃꯥꯏꯊꯤꯔꯅꯤ ꯈꯪ ꯈꯪꯅ ꯁꯥꯄꯥ ꯀꯀꯥ ꯄꯨꯅ ꯑꯩꯈꯣꯏꯗꯤ ꯁꯤꯔꯅꯤ ꯈꯪ ꯆꯠꯂꯤꯅꯤ꯫ ꯑꯗꯨꯅꯅꯤ ꯑꯦꯁꯇꯥꯕ꯭ꯂꯤꯁꯃꯦꯟ ꯇꯧꯀꯥꯟꯗ ꯁꯥꯄꯥ ꯐꯪꯉꯛꯏꯕ, ꯑꯗꯒꯤ ꯀꯩꯅꯣꯒꯤ ꯅꯃꯥꯕꯂꯤ ꯃꯆꯦꯠ ꯀꯥ ꯇꯥꯡꯉꯤꯁꯦ ꯑꯗꯨꯒꯤꯅꯤ꯫ ꯑꯩꯈꯣꯏ ꯁꯤꯔꯅꯤ ꯈꯪꯅ, ꯁꯤꯅꯤ ꯈꯪ ꯈꯪꯅ ꯆꯠꯂꯤꯅꯤ꯫ ꯑꯣꯖꯥ, ꯀꯩꯅꯣꯝꯇ ꯍꯪꯖꯒꯦ꯫ ꯍꯪꯕꯤꯌꯨ, ꯍꯪꯕꯤꯌꯨ꯫ ꯑꯣꯖꯥ, 1924ꯗ ꯄꯣꯛꯄꯤꯔꯦꯀꯣ? ꯃꯥꯅꯤ꯫ ꯑꯣꯖꯥ ꯍꯣꯏ 48, 49ꯗ BA, MA ꯂꯣꯏꯔꯕꯅꯤ꯫ ꯑꯩꯅ ꯂꯣꯏꯔꯤꯁꯤ 47, 47 ꯑꯗꯨꯋꯥꯏꯗ ꯀꯩꯅꯣ BA ꯂꯣꯏꯔꯦ꯫ ꯍꯣꯏꯅꯦ, ꯍꯣꯏꯅꯦ꯫ ꯑꯗꯒꯤ 49, ꯑꯩ 50, 51, ꯑꯩ ꯍꯣꯏꯅꯦ, MA ꯑꯅꯤꯔꯛ ꯑꯣꯖꯥ, ꯊꯥꯏ꯫ ꯑꯗꯨꯋꯥꯏꯒꯤ ꯃꯇꯝ, ꯑꯣꯖꯥ ꯍꯣꯏꯅ BA, MA ꯑꯣꯏꯔꯛꯄ ꯃꯇꯝ ꯁ꯭ꯋꯥꯏꯗ ꯃꯁꯥꯒꯤ ꯆꯍꯤ 70 80 ꯁꯨꯕ ꯃꯤꯗꯤ ꯈꯣꯡꯖꯣꯝ ꯂꯥꯟ ꯊꯦꯡꯅꯍꯧꯗꯣꯏꯅꯦꯕ꯫ ꯑꯗꯨꯒꯨꯝꯕ ꯃꯤ ꯑꯣꯖꯥ ꯊꯦꯡꯅꯕꯤꯍꯧꯕ꯭ꯔꯥ? ꯊꯦꯡꯅꯍꯧꯏ꯫ ꯑꯩꯈꯣꯏꯒꯤ, ꯑꯩꯕꯨ ꯍꯦꯛ ꯄꯣꯛꯄ ꯐꯥꯗꯔꯁꯦ, ꯐꯥꯗꯔꯁꯤꯒꯤ ꯃꯌꯥꯝꯕꯗꯣ, ꯃꯥꯅ ꯑꯩꯉꯣꯟꯗ ꯋꯥꯔꯤ ꯁꯥꯔꯝꯃꯤ꯫ ꯑꯗ ꯕ꯭ꯔꯤꯇꯤꯁꯀꯤ ꯇꯣꯞ ꯈꯤꯜꯂꯤꯁꯦ ꯂꯥꯡꯉꯊꯦꯜ ꯆꯤꯡꯁꯤꯗ ꯈꯤꯟꯕꯅꯤ ꯀꯥꯏꯅ ꯋꯥꯔꯤ ꯁꯥꯔꯝꯃꯤ꯫ ꯃꯣꯏ ꯃꯇꯝꯗꯨꯗ ꯑꯩ 70 80ꯗꯤ ꯑꯣꯖꯥ ꯎꯍꯧꯕ ꯃꯤ ꯑꯣꯏꯗꯣꯏꯅꯦꯕ꯫ ꯎꯍꯧꯔꯦ꯫ ꯑꯗꯨꯒ ꯑꯩꯒꯤ ꯐꯥꯗꯔꯗꯨ ꯆꯍꯤ 84ꯗꯅꯤ ꯃꯍꯥꯛꯅ ꯂꯩꯈꯤꯗꯕꯗꯨ꯫ ꯑꯗꯨꯅ, ꯍꯧꯖꯤꯛꯇꯤ ꯃꯨꯁꯂꯤꯝꯁꯨ ꯌꯥꯎꯏ ꯍꯥꯏꯔꯦ, ꯑꯃꯁꯨ ꯌꯥꯎꯏ ꯍꯥꯏꯔꯦ, ꯈꯣꯡꯖꯣꯝ ꯂꯥꯟꯁꯤꯗ ꯌꯥꯝ ꯌꯥꯎꯏ ꯌꯥꯎꯏꯅ ꯍꯥꯏꯁꯦ ꯀ꯭ꯂꯦꯝ ꯌꯥꯝ ꯇꯧꯅꯔꯛꯑꯦꯕꯀꯣ꯫ ꯌꯥꯎꯔꯝꯕꯁꯨ ꯌꯥꯏꯀꯣ꯫ ꯃꯩꯇꯩꯒꯤ ꯑꯥꯔꯃꯤꯗꯀꯣ ꯄꯥꯡꯒꯜ ꯌꯥꯎꯔꯝꯕ ꯌꯥꯏ, ꯑꯃꯁꯨ ꯌꯥꯎꯔꯝꯕ ꯌꯥꯏ ꯍꯥꯏꯕꯁꯨꯀꯣ꯫ ꯑꯗꯣ ꯃꯁꯤꯒꯤ ꯆꯞ ꯆꯥꯕ ꯔꯦꯀꯣꯔꯠ ꯑꯃ ꯊꯝꯕ ꯉꯝꯗ꯭ꯔꯤꯁꯦ ꯑꯩꯈꯣꯏ ꯀꯔꯤꯒꯤꯅꯣꯕ? ꯔꯦꯀꯣꯔꯠꯇꯣ ꯅꯤꯡꯊꯧ ꯑꯃ ꯄꯥꯜꯂꯗꯤ ꯂꯥꯟ ꯆꯠꯂꯦ, ꯑꯗꯨ ꯃꯤꯁꯤꯡꯅ ꯑꯗꯨ ꯆꯠꯂꯤ, ꯅꯪꯅ ꯑꯗꯨꯅ ꯑꯗꯨꯅꯦ ꯍꯥꯏꯕ ꯑꯗꯨꯒꯨꯝꯕꯒꯤ ꯔꯦꯀꯣꯔꯠ ꯅꯠꯇ꯭ꯔꯒ ꯃꯗꯨꯒꯤ ꯑꯝꯇ ꯂꯩꯇꯕ, ꯑꯗꯨꯒꯤ ꯁꯤꯁꯇꯦꯝ, ꯃꯤꯂꯤꯇꯔꯤ ꯁꯤꯁꯇꯦꯝ ꯂꯩꯇꯕ꯭ꯔꯥꯕ ꯃꯅꯤꯄꯨꯔꯒꯤ ꯁꯥꯁꯣꯟꯗ? ꯀꯩꯅꯣꯒꯤꯁꯤ, ꯁꯤꯐꯥꯏꯁꯤꯡꯅ, ꯕ꯭ꯔꯤꯇꯤꯁꯀꯤ ꯁꯤꯐꯥꯏꯁꯤꯡꯅ ꯁꯨꯝ ꯆꯪꯁꯤꯜꯂꯛꯄꯒꯤ ꯄꯥꯎꯗꯨ ꯇꯥꯀꯥꯟꯗꯩꯗꯤ ꯆꯦꯊꯔ ꯀꯣꯃꯥꯗ ꯌꯥꯎꯔꯤꯃꯤ꯫ ꯑꯗ ꯑꯣꯐꯤꯁ ꯑꯣꯐꯤꯁꯇ ꯂꯩꯔꯤꯕ ꯃꯤꯁꯤꯡꯗꯣ ꯀꯞꯅ ꯀꯞꯅ ꯃꯥꯏ ꯃꯥꯏ ꯑꯣꯐꯤꯁꯇꯒꯤ ꯊꯣꯔꯛꯏ꯫ ꯃꯗꯒꯤ, ꯃꯗꯨꯗꯒꯤꯗꯤ ꯆꯦꯊꯔ ꯀꯣꯃꯥꯕ ꯏꯕꯁꯤ ꯂꯦꯞꯄꯕꯅꯤ꯫ ꯍꯥꯏꯗꯤ ꯈꯣꯡꯖꯣꯝ ꯂꯥꯟ ꯍꯧꯗ꯭ꯔꯤꯉꯩꯗꯒꯤ ꯈꯣꯡꯖꯣꯝꯗ ꯆꯦꯊꯔ ꯀꯣꯃꯥꯕꯁꯤ ꯏꯕ ꯂꯦꯞꯄꯕꯅꯤ꯫ ꯑꯗꯣ ꯈꯣꯡꯖꯣꯝ ꯂꯥꯟꯁꯤ ꯂꯣꯏꯔ ꯃꯇꯨꯡꯗ ꯁꯦꯞꯇꯦꯝꯕꯔꯗꯅꯤ, ꯃꯣꯏꯅ ꯑꯃꯨꯛ ꯃꯁꯤꯗꯤ ꯆꯦꯊꯔ ꯀꯣꯃꯥꯕꯁꯤꯗꯤ ꯀ꯭ꯔꯣꯅꯤꯀꯜꯁꯤꯗꯤ ꯌꯥꯝ ꯃꯃꯜ ꯌꯥꯝꯕ ꯀ꯭ꯔꯣꯅꯤꯀꯜꯅꯤ꯫ ꯕ꯭ꯔꯤꯇꯤꯁꯇꯤ ꯈꯪꯉꯤꯗꯣ꯫ ꯕ꯭ꯔꯤꯇꯤꯁꯀꯤ ꯀ꯭ꯔꯣꯅꯤꯀꯜ ꯂꯩ꯫ ꯀ꯭ꯔꯣꯅꯤꯀꯜ ꯑꯗꯨꯒꯨꯝꯕ ꯑꯃ ꯁꯥꯏꯟꯇꯤꯐꯤꯛ ꯑꯣꯏꯗꯦ꯫ ꯑꯗꯨ ꯂꯩꯔꯗꯤ ꯑꯗꯨꯒꯤ ꯑꯁꯤꯅ ꯀꯝꯄ꯭ꯂꯤꯠ ꯑꯣꯏꯗꯦ꯫ ꯑꯗꯨꯝ, ꯑꯗꯨꯅ ꯀ꯭ꯔꯣꯅꯤꯀꯜꯁꯤꯗꯤ ꯃꯥꯡꯍꯟꯕ ꯆꯨꯝꯗꯦ ꯍꯥꯏꯗꯅ, ꯑꯃꯨꯛ ꯀꯩꯅꯣꯅ, ꯃꯁꯤ ꯂꯥꯏꯔꯤꯛꯁꯦ ꯃꯦꯛꯁꯋꯦꯜ ꯍꯥꯏꯁꯤꯅꯤ꯫ ꯃꯦꯛꯁꯋꯦꯜꯁꯤꯅ ꯃꯥ ꯄꯣꯂꯤꯇꯤꯀꯦꯜ ꯑꯦꯖꯦꯟꯁꯨ ꯑꯣꯏꯔꯦ, ꯑꯗꯨꯒ ꯁꯨꯄꯔꯤꯟꯇꯦꯟꯗꯦꯟ, ꯁ꯭ꯇꯦꯠ ꯁꯨꯄꯔꯤꯟꯇꯦꯟꯗꯦꯟ ꯀꯧꯏ꯫ ꯑꯗꯨꯅ ꯃꯥꯅ ꯇꯧꯔꯦ ꯍꯥꯏꯔꯒ ꯁꯤꯜꯂꯦ ꯍꯥꯏꯔꯒ ꯇꯧꯏ꯫ ꯃꯇꯝꯗꯨꯗꯗꯤ ꯑꯦꯛꯁꯄꯥꯔꯠ ꯏꯕ ꯀ꯭ꯔꯣꯅꯤꯀꯜꯁꯤ ꯃꯍꯧꯁꯥꯗꯒꯤ ꯏꯔꯛꯄ ꯀ꯭ꯔꯣꯅꯤꯀꯜꯗꯨꯗꯤ ꯑꯦꯛꯁꯄꯥꯔꯠꯇꯨꯗꯤ ꯂꯥꯟꯖꯦꯟꯗꯅ ꯂꯣꯏ ꯂꯩꯈꯤꯕꯅꯤ꯫ ꯅꯣꯏꯕꯨ ꯀꯤꯔꯅꯨ, ꯀꯤꯔꯅꯨ, ꯆꯪꯉꯛꯑꯣ, ꯅꯣꯏꯕꯨ ꯀꯤꯔꯅꯨ꯫ ꯃꯗꯨ ꯕꯥꯕꯥ ꯆꯣꯔꯣꯟ ꯍꯥꯏꯗꯨꯅ ꯏꯕ꯭ꯔꯥ, ꯀꯅꯥ ꯏꯒꯦꯕ? ꯁꯥꯍꯦꯕꯅ ꯅꯦꯛꯑꯒ ꯏ ꯍꯥꯏꯗꯣ? ꯁꯥꯍꯦꯕꯅ ꯅꯦꯛꯑꯒ ꯏꯕꯗꯨ ꯕꯥꯕꯥ ꯆꯣꯔꯣꯟ ꯅꯠꯇꯦ꯫ ꯀꯅꯥꯅꯣ? ꯆꯨꯝꯅꯒꯤ ꯆꯨꯔꯥꯆꯥꯟ ꯃꯍꯥꯔꯥꯖꯒꯤ ꯃꯔꯤ ꯃꯇꯥ ꯍꯥꯏꯐꯦꯠ ꯍꯥꯏꯐꯦꯠ ꯀꯁꯨ ꯊꯣꯛꯄ꯫ ꯑꯗꯨ ꯑꯩ ꯃꯤ ꯈꯔ ꯈꯣꯝꯖꯤꯜꯂ ꯍꯥꯏ꯫ ꯑꯦꯛꯁꯄꯥꯔꯠ ꯅꯠꯇꯦ꯫ ꯑꯦꯛꯁꯄꯥꯔꯠ ꯑꯃꯠꯇ ꯌꯥꯎꯗꯦ꯫ ꯑꯦꯛꯁꯄꯥꯔꯠ ꯑꯃꯠꯇ ꯌꯥꯎꯗꯅ ꯑꯗꯨꯝ ꯍꯦꯛꯇ ꯏꯕꯅꯤ꯫ ꯑꯗꯨꯅ ꯃꯑꯣꯡ ꯇꯥꯗꯕꯅꯤ꯫ ꯀ꯭ꯔꯣꯅꯤꯀꯜꯁꯦ ꯑꯩꯈꯣꯏ ꯃꯃꯥꯡꯉꯩꯗꯒꯤ ꯏ ꯂꯥꯛꯑꯕ ꯃꯣꯏꯁꯤꯡꯗꯣ ꯑꯦꯛꯁꯄꯥꯔꯠꯇꯨꯗꯤ ꯀꯨꯂꯆꯟꯗ꯭ꯔ ꯃꯍꯥꯔꯥꯖꯒꯤ ꯃꯇꯝ ꯑꯗꯨꯋꯥꯏꯗꯨ ꯌꯧꯔꯛꯄ ꯑꯗꯨꯐꯥꯎꯗꯨ ꯂꯩꯔꯝꯃꯤ꯫ ꯑꯗꯩꯗꯤ ꯀꯞꯅ ꯀꯞꯅ ꯃꯥꯏ ꯃꯥꯏ ꯑꯣꯐꯤꯁꯇ ꯊꯣꯔꯛꯑꯦ, ꯑꯗꯨꯝ ꯆꯦꯟꯅꯈ꯭ꯔꯕꯅꯤ꯫ ꯑꯗꯨꯗꯒꯤ ꯀꯣꯏꯁꯟ ꯑꯃꯅ, ꯁꯝꯈꯥ, ꯁꯝꯈꯥ ꯅꯠꯇꯦ, ꯄꯟꯗꯤꯠ ꯈꯦꯜꯆꯟꯗ꯭ꯔꯅ ꯏꯔꯤꯕ Documents of Anglo-Manipuri War ꯑꯗꯨꯗꯨ ꯑꯣꯏꯅ ꯕꯦꯇꯜ ꯑꯣꯐ ꯈꯣꯡꯖꯣꯝ ꯏ꯫ ꯃꯁꯤ ꯁꯝꯈꯥꯒꯤ ꯃꯣꯠꯇ ꯃꯥꯅ ꯏꯔꯤꯕ ꯂꯥꯏꯔꯤꯛꯁꯦ, ꯃꯁꯤꯒꯤ ꯑꯣꯊꯦꯟꯇꯤꯁꯤꯇꯤ, ꯍꯤꯁꯇꯣꯔꯤꯀꯦꯜ ꯇ꯭ꯔꯨꯠ ꯀꯌꯥꯝ ꯌꯥꯎꯕꯒꯦ? ꯁꯝꯈꯥ ꯄꯟꯗꯤꯠ ꯈꯦꯜꯆꯟꯗ꯭ꯔꯒꯤ ꯋꯥꯅꯤ ꯍꯪꯖꯩꯁꯤꯅ꯫ ꯈꯦꯜꯆꯟꯗ꯭ꯔꯅ ꯏꯔꯤꯁꯤ ꯕ꯭ꯔꯤꯇꯤꯁ ꯔꯦꯀꯣꯔꯠꯇ, ꯑꯗꯨꯗꯤ ꯕ꯭ꯔꯤꯇꯤꯁ ꯔꯦꯀꯣꯔꯠꯇꯨꯗꯤ ꯅꯦꯁꯅꯦꯜ ꯑꯥꯔꯀꯥꯏꯚꯇꯁꯨ ꯂꯩ ꯄꯣꯠꯅꯤ꯫ ꯂꯩꯔꯦ꯫ ꯑꯗꯨꯅ ꯃꯗꯨꯐꯥꯎꯗꯤ ꯂꯣꯏꯅ, ꯑꯗꯨꯗꯤ ꯚꯦꯂꯨꯗꯨ ꯌꯥꯝ ꯋꯥꯡꯉꯤ, ꯚꯦꯂꯨꯗꯨ ꯌꯥꯝ ꯂꯩ꯫ ꯑꯗꯨ ꯅꯠꯇꯕ ꯃꯥꯒꯤ ꯑꯟꯗꯥꯖꯅ ꯏꯔꯝꯕ ꯈꯔ ꯌꯥꯎꯔꯝꯕ ꯌꯥꯏ, ꯑꯗꯨꯗꯤ ꯑꯩ ꯂꯣꯏꯅꯗꯤ ꯄꯥꯗꯦ꯫ ꯑꯗꯨꯒꯗꯤ ꯃꯥꯁꯨ ꯇꯥꯡ 25ꯅꯤ ꯍꯥꯏꯕꯁꯤ ꯃꯣꯠꯁꯤ ꯌꯥꯝ ꯁꯦꯡꯅ ꯑꯗꯨꯝ ꯇꯥꯡ 25ꯅꯤ ꯌꯥꯝ ꯐꯖꯅ ꯍꯥꯏ꯫ ꯇꯥꯡ 25ꯅꯤ ꯍꯥꯏꯔꯤꯗꯨ ꯕ꯭ꯔꯤꯇꯤꯁꯀꯤ ꯔꯦꯀꯣꯔꯠꯇ ꯔꯤꯂꯥꯏ ꯇꯧꯔꯤꯕꯅꯤ꯫ ꯑꯗ ꯃꯥꯁꯨ ꯀꯩꯅꯣꯗꯤ, ꯃꯥꯅ ꯈꯪꯒꯦ ꯍꯥꯏꯔꯕ ꯑꯣꯏꯔꯗꯤ ꯃꯅꯤꯄꯨꯔꯒꯤ ꯀꯔꯤ ꯂꯩꯕꯒꯦ, ꯀꯔꯤ ꯑꯦꯀꯥꯎꯟ ꯂꯩꯕꯒꯦ ꯑꯗꯨ ꯃꯥ ꯐꯪꯉꯛꯇ꯭ꯔꯗꯅ ꯕ꯭ꯔꯤꯇꯤꯁ ꯔꯦꯀꯣꯔꯠꯇ ꯔꯤꯂꯥꯏ ꯇꯧꯔꯒ ꯇꯧꯕꯅꯅꯤ꯫ ꯑꯗꯨꯒ ꯃꯅꯤꯄꯨꯔꯤꯗꯅ ꯇꯥꯡ 23ꯅꯦ ꯍꯥꯏꯕꯁꯤ ꯀꯔꯤꯒꯨꯝꯕ ꯑꯝꯇ ꯍꯥꯏꯕ ꯂꯩꯇꯦ꯫ ꯇꯥꯡ 23ꯅꯤ ꯀꯔꯤ ꯁꯨꯛꯍꯥꯏ ꯍꯥꯏꯗꯦ꯫ ꯑꯗꯒꯤ ꯔꯤꯁꯥꯔꯆ ꯇꯧꯔꯤꯕ ꯀꯥꯡꯕꯨꯁꯤꯡꯁꯤꯁꯨ ꯑꯩꯅ ꯍꯥꯏꯅꯤꯡꯕꯗꯤ, ꯈꯣꯡꯖꯣꯝ ꯄꯔꯕ ꯇꯥꯛꯏꯕ ꯁꯛꯏꯕ ꯏꯁꯩꯗꯩꯗ ꯃꯗꯨꯅ ꯕꯦꯁ ꯇꯧꯔꯒ ꯃꯗ ꯍꯦꯛꯇ ꯏꯁꯩ ꯃꯗ ꯔꯤꯁꯥꯔꯆ ꯑꯗꯨꯅ ꯏꯚꯤꯗꯦꯟꯁꯇ ꯔꯤꯂꯥꯏ ꯇꯧꯗꯦ꯫ ꯑꯗꯩ ꯑꯃꯅ, ꯁꯝꯈꯥꯁꯨ ꯋꯥꯕꯤꯔꯝꯃꯅꯤ꯫ ꯌꯨꯝꯅꯥꯝ ꯌꯥꯃꯤꯅ ꯄꯥꯜꯂꯤꯉꯩꯗ ꯃꯁꯤꯒꯤ ꯀꯣꯃꯤꯇꯤ ꯑꯃ ꯁꯦꯝꯃꯤ꯫ ꯁꯦꯝꯃꯤ꯫ ꯁꯝꯈꯥ ꯌꯥꯎꯏ, ꯄꯟꯗꯤꯠ ꯈꯦꯜꯆꯟꯗ꯭ꯔ ꯌꯥꯎꯏ, ꯁꯅꯥꯝ ꯕꯤꯀꯣꯝ ꯌꯥꯎꯏ꯫ ꯃꯤ 12 ꯁꯥꯕ ꯀꯣꯃꯤꯇꯤꯅꯤ꯫ ꯁꯤ ꯃꯅꯨꯡꯗ ꯁꯝꯈꯥꯅꯦ, ꯑꯗꯒꯤ ꯄꯟꯗꯤꯠ ꯈꯦꯜꯆꯟꯗ꯭ꯔꯅꯦ, ꯕꯤꯀꯣꯝ ꯁꯅꯥꯅꯦ, ꯗꯥꯏꯁꯦꯟ ꯅꯣꯠ ꯄꯤꯔꯒ ꯌꯥꯅꯤꯡꯗꯦꯅ ꯊꯣꯔꯛꯏ꯫ ꯍꯧꯖꯤꯛ ꯀꯣꯃꯤꯇꯤꯗꯨꯗ ꯑꯗꯨ ꯋꯥꯔꯦꯞ ꯂꯧꯔꯒ ꯃꯣꯏꯅ ꯃꯦꯖꯣꯔꯤꯇꯤꯅ ꯋꯥꯔꯦꯞ ꯇꯧꯈꯤꯕ ꯋꯥꯅꯦꯕ, 23ꯅ꯫ ꯚꯣꯠ ꯇꯧꯅꯩ ꯍꯥꯏꯗꯥꯏꯅꯦ? ꯚꯣꯠ ꯇꯧꯅꯩ꯫ ꯚꯣꯠ ꯇꯧꯔꯕꯗ, ꯚꯣꯠ ꯇꯧꯔꯕꯗ ꯃꯤꯁꯛ ꯑꯍꯨꯝꯁꯦ, ꯍꯥꯏꯗꯤ ꯁꯝꯈꯥ ꯌꯥꯎꯅ ꯃꯣꯏ ꯑꯍꯨꯝꯁꯦ ꯃꯤꯇꯤꯡꯗꯒꯤ ꯊꯣꯔꯛꯑꯦꯕ꯫ ꯃꯗꯨꯗ ꯀꯔꯤ ꯈꯟꯅꯕꯒꯦ? ꯗꯥꯏꯁꯦꯟ ꯅꯣꯠ ꯄꯤꯕꯤꯔꯝꯕ꯭ꯔꯥ ꯁꯝꯈꯥꯅ? ꯚꯣꯠ ꯂꯧꯏ꯫ ꯚꯣꯠ ꯂꯧꯏ꯫ ꯚꯣꯠ ꯂꯧꯏ꯫ ꯑꯗ ꯊꯥꯡꯒꯩ ꯁꯦꯡꯕꯗꯤ ꯑꯁꯨꯝꯕ ꯃꯇꯥꯡꯒꯤꯗꯤ ꯏꯚꯤꯗꯦꯟꯁꯇꯤ ꯈꯜꯂ ꯊꯥꯔꯒ ꯑꯣꯜꯂꯣꯏ꯫ ꯏꯚꯤꯗꯦꯟꯁꯁꯤ ꯃꯁꯤ ꯃꯃꯜ ꯌꯥꯝꯕ ꯏꯚꯤꯗꯦꯟꯁꯅꯤ, ꯃꯃꯜ ꯌꯥꯝꯗꯕꯅꯤ, ꯍꯤꯌꯥꯔ ꯁꯦꯅꯤ ꯀꯥꯏꯗꯨ ꯏꯚꯤꯗꯦꯟꯁꯇꯨ ꯋꯦ ꯇꯧ ꯍꯥꯏꯕꯅꯤ꯫ ꯑꯗꯣ ꯀꯥꯎꯟ ꯇꯧ ꯍꯥꯏꯕꯗꯤ ꯍꯥꯏꯗꯦ꯫ ꯏꯚꯤꯗꯦꯟꯁ ꯑꯦꯛꯀꯤ ꯋꯥꯅꯤꯀꯣ ꯑꯩꯅ ꯍꯥꯏꯖꯔꯤꯁꯦ꯫ ꯑꯗꯨꯅ ꯊꯤꯜꯂꯔꯤꯁꯤ ꯈꯦꯜꯆꯟꯗ꯭ꯔ, ꯑꯗꯒꯤ ꯁꯔꯥꯜ ꯕꯤꯀꯣꯝ, ꯑꯗ ꯑꯩꯁꯨ, ꯑꯗꯒꯤ ꯌꯦꯔꯥꯡꯕꯝ ꯅꯤꯂꯀꯥꯟꯇꯁꯨꯅꯦ, ꯀꯩꯅꯣꯗ 25ꯅꯦ ꯚꯣꯠ ꯄꯤꯔꯤꯁꯦ꯫ ꯑꯗ ꯍꯥꯏꯔꯤꯕ ꯑꯩꯈꯣꯏꯁꯤ ꯅꯤꯂꯀꯥꯟꯇ ꯃꯁꯥꯁꯨ ꯈꯔ ꯑꯗꯨꯝ ꯊꯤꯖꯕꯅꯤ, ꯃꯥ ꯐꯤꯂꯣꯁꯣꯐꯤꯗꯤ ꯍꯧꯔꯛꯏ, ꯑꯗꯨ ꯑꯗꯨꯝ ꯊꯤꯖꯕꯅꯤ꯫ ꯑꯗꯒꯤ ꯁꯔꯥꯜ ꯕꯤꯀꯣꯝ ꯌꯥꯝ ꯀꯟꯅ ꯊꯤꯕ ꯃꯤꯅꯤ, ꯈꯦꯜꯆꯟꯗ꯭ꯔ ꯌꯥꯝ ꯀꯟꯅ ꯊꯤꯕ ꯃꯤꯅꯤ, ꯑꯩꯁꯨ ꯈꯔ ꯀꯟꯅ ꯊꯤꯖꯕ ꯃꯤꯅꯤ꯫ ꯑꯁꯤ ꯇꯧꯔꯦ꯫ ꯑꯗꯨꯒ ꯚꯣꯠꯁꯤ ꯉꯝꯈꯤꯕ ꯇꯥꯔꯦ ꯑꯗꯨꯝ ꯃꯣꯏ ꯍꯥꯟꯅ ꯈꯪꯉꯤ꯫ ꯑꯗꯨꯅ ꯀꯩꯅꯣꯁꯤ, ꯑꯩꯈꯣꯏꯒꯤ ꯑꯁꯥꯝ, ꯀꯔꯤ, ꯑꯁꯥꯝ ꯃꯤꯅꯀꯦꯇꯟ꯫ ꯑꯁꯥꯝ ꯃꯤꯅꯀꯦꯇꯟ꯫ ꯃꯤꯅꯀꯦꯇꯟꯁꯤ ꯃꯇꯝ ꯑꯃꯗ ꯍꯥꯏꯅꯕꯗꯤꯀꯣ, ꯍꯥꯏꯅꯕꯒꯤ ꯋꯥꯅꯤ꯫ ꯃꯥ ꯀꯨꯟꯍꯨꯝꯗꯣꯏꯅꯤ ꯀꯥꯏ ꯃꯥ꯫ 23ꯅꯤ ꯍꯥꯏꯕꯗꯣ, 23ꯅꯤ ꯍꯥꯏꯅꯕ ꯃꯤꯁꯤ ꯅꯪ 23ꯅꯤ ꯍꯥꯏꯌꯨ ꯍꯥꯏꯗꯅ ꯅꯦꯛꯏ ꯃꯤ, ꯅꯪ ꯄꯗꯃꯁ꯭ꯔꯤ ꯄꯤꯅꯤ ꯍꯥꯏꯅ ꯅꯦꯛꯏ ꯃꯤ, ꯄꯗꯃꯁ꯭ꯔꯤ ꯀꯣꯟꯅ ꯍꯥꯞꯆꯤꯜꯂꯛꯄꯅꯦ꯫ ꯄꯗꯃꯁ꯭ꯔꯤ ꯄꯤꯅꯤ, 23ꯅꯤ ꯍꯥꯏꯌꯨ ꯍꯥꯏꯗꯅ ꯇꯧꯔꯦ ꯍꯥꯏꯔꯒ꯫ ꯑꯅꯤꯁꯤ ꯌꯨꯝꯅꯥꯝ ꯌꯥꯝꯕꯒꯤ ꯀꯥꯡꯕꯨꯅꯤ ꯀꯅꯥꯅ ꯅꯣꯕ ꯅꯦꯛꯏꯁꯦ? ꯃꯥ ꯅꯦꯛꯏꯁꯤ ꯌꯨꯝꯅꯥꯝ ꯌꯥꯏꯃ ꯍꯣꯏꯅ ꯅꯦꯛꯏꯕꯅꯤꯅꯦ꯫ ꯌꯨꯝꯅꯥꯝ ꯌꯥꯏꯃ ꯍꯣꯏꯅ ꯅꯦꯛꯏꯕꯅꯤ, ꯀꯅꯥ ꯅꯦꯛꯎꯗꯒꯦ? ꯃꯗꯨꯗ ꯗꯥꯛꯇꯔ ꯑꯦꯜ ꯆꯟꯗ꯭ꯔꯃꯅꯤꯁꯦ, ꯃꯥꯒꯤ ꯊꯦꯁꯤꯁꯇ ꯇꯥꯡ 23ꯅꯦ ꯁꯤ ꯏꯔꯦꯕ꯫ ꯃꯣꯏꯅ ꯆꯠꯂꯒ ꯈꯣꯡꯒ ꯌꯨꯡꯁꯤꯟꯗꯅ ꯇꯥꯡ 23ꯅꯦꯅ ꯃꯣꯏ ꯇꯧꯕ ꯑꯃ ꯌꯥꯎꯈ꯭ꯔꯦꯕ, ꯒ꯭ꯔꯨꯞ ꯈꯔꯅ, ꯃꯥꯒꯤ ꯁꯦꯂꯦꯕ꯭ꯔꯦꯁꯟꯁꯤꯗ꯫ ꯃꯇꯝꯗꯨꯗ ꯆꯟꯗ꯭ꯔꯃꯅꯤꯗꯤ ꯌꯥꯝ ꯆꯥꯎꯕ ꯄꯣꯂꯤꯇꯤꯁꯤꯌꯥꯟ ꯑꯣꯏꯔꯤꯕꯅꯤ ꯃꯇꯝꯗꯨꯗ꯫ ꯑꯗꯨꯒꯨꯝꯕ ꯑꯃ ꯃꯅꯨꯡꯒꯤ ꯂꯤꯂꯥ ꯑꯃ ꯂꯩ ꯃꯥꯜꯂꯦ ꯈꯜꯂꯤ꯫ ꯃꯅꯨꯡ ꯂꯤꯂꯥ ꯑꯃ ꯂꯩꯔꯤꯅꯤ꯫ ꯀꯩꯅꯣ, ꯃꯤꯅꯀꯦꯇꯟꯁꯦ ꯑꯩ ꯃꯤꯠꯅꯃꯛꯇꯤ ꯎꯔꯨꯗꯦ, ꯃꯥꯒꯤꯗ ꯄꯗꯃꯁ꯭ꯔꯤ ꯄꯤꯅꯤ ꯀꯥꯏꯅ ꯀꯣꯟꯇꯦꯛ ꯇꯧꯅꯕꯗꯣ ꯃꯇꯝꯗ ꯍꯥꯏꯅꯕꯒꯤ ꯋꯥꯅꯤ꯫ ꯃꯇꯝꯗ ꯍꯥꯏꯅꯕꯁꯤ ꯈꯦꯜꯆꯟꯗ꯭ꯔ, ꯃꯥꯅꯁꯨ, ꯀꯩꯅꯣꯒꯤꯗ ꯃꯥꯁꯦ, ꯃꯥꯅ ꯍꯥꯏꯕꯗ, ꯀꯩꯅꯣ, ꯂꯥꯟꯖꯥꯕꯒꯤ ꯃꯀꯣꯛꯇ ꯄꯥꯎꯅꯥ ꯁꯤ ꯍꯥꯏꯕꯗꯤ ꯃꯥ ꯅꯨꯡꯉꯥꯏꯇꯕꯒꯤ ꯚꯥꯕ ꯑꯣꯏꯅ ꯍꯥꯏ꯫ ꯅꯨꯡꯉꯥꯏꯇꯕ ꯑꯣꯏꯅ꯫ ꯅꯨꯡꯉꯥꯏꯇꯕꯒꯤ ꯚꯥꯕ ꯑꯣꯏꯅ ꯍꯥꯏ꯫ ꯑꯗꯨ ꯇꯧꯔꯒ ꯇꯥꯡꯁꯤ 23ꯅꯤ, ꯄꯥꯎꯅꯥ ꯂꯩꯔꯤꯉꯩꯗ ꯄꯥꯎꯅꯥꯅ ꯂꯥꯟꯖꯤꯡ ꯄꯨꯔꯦꯟ ꯑꯣꯏꯗꯅ ꯂꯥꯟ ꯁꯣꯛꯅꯕꯒꯤ ꯚꯥꯕꯅꯤ ꯃꯥꯅ ꯁꯥꯒꯠꯂꯛꯏꯁꯤꯅ꯫ ꯃꯗꯨ ꯄꯨꯝꯅꯃꯛꯇꯨ ꯃꯥ ꯄꯗꯃꯁ꯭ꯔꯤ ꯐꯪꯅꯤ ꯍꯥꯏꯅ ꯑꯗꯨꯝ ꯁꯥꯒꯠꯂꯛꯄꯒꯤ ꯋꯥꯅꯤ꯫ ꯑꯩ ꯀꯩꯅꯣꯝꯇ ꯍꯪꯖꯒꯦ, ꯌꯥꯒꯗ꯭ꯔꯥ? ꯌꯥꯏ, ꯌꯥꯏ꯫ ꯋꯥꯗꯤ ꯋꯥꯕꯤꯔꯝꯃꯅꯤ ꯑꯗꯨꯕꯨ꯫ ꯋꯥꯗꯦ, ꯍꯥꯏꯕꯤꯌꯨ꯫ ꯃꯇꯝꯗꯨꯗ ꯑꯩꯈꯣꯏꯒꯤ ꯀꯣꯅꯨꯡꯗ ꯇꯣꯞ ꯂꯩꯔꯕ ꯅꯠꯇ꯭ꯔꯥ ꯃꯩꯇꯩꯒꯤ? ꯇꯣꯞ, ꯑꯩꯈꯣꯏꯒꯤ ꯇꯣꯞ ꯃꯥꯄꯜꯅꯤ ꯑꯩꯈꯣꯏ ꯂꯩꯔꯤꯁꯦ꯫ ꯍꯣꯏ꯫ ꯕ꯭ꯔꯤꯇꯤꯁꯅ ꯄꯨꯔꯛꯏꯗꯤ ꯇꯣꯞ ꯃꯔꯤ ꯈꯛꯇꯅꯤ꯫ ꯍꯣꯏ꯫ ꯃꯔꯤ ꯈꯛꯇꯅꯤ, ꯃꯥꯄꯜꯗꯨ ꯇꯣꯞ ꯃꯌꯥꯝꯗꯨ ꯈꯤꯟꯖꯤꯟ ꯊꯝꯃꯦ꯫ ꯍꯣꯏ꯫ ꯑꯗꯣ ꯇꯤꯀꯦꯟꯗ꯭ꯔꯖꯤꯠ ꯍꯣꯏꯅ ꯇꯧꯔꯤꯁꯦ꯫ ꯍꯣꯏ꯫ ꯂꯥꯟ ꯁꯣꯛꯅꯕꯅꯦꯅ ꯂꯥꯟꯗꯨꯗ ꯃꯥꯏꯊꯤꯔꯦ ꯍꯥꯏꯕꯗꯩꯗꯤ ꯃꯣꯏ ꯀꯔꯤꯝꯇ ꯀꯩꯅꯣꯗ ꯂꯥꯟ ꯇꯣꯞꯀ ꯀꯥꯞꯇ꯭ꯔꯦ꯫ ꯑꯣ, ꯑꯗꯨꯗꯅꯦ ꯑꯩꯅ ꯍꯪꯖꯅꯤꯡꯉꯤꯁꯦ꯫ ꯑꯁꯨꯛ ꯆꯥꯎꯈ꯭ꯔꯕ ꯑꯩꯈꯣꯏ ꯂꯥꯟ ꯑꯃ ꯇꯧꯕ ꯃꯇꯝꯁꯤꯗ ꯇꯣꯞꯁꯤ ꯀꯣꯅꯨꯡ ꯁꯣꯝ ꯊꯝꯖꯤꯜꯂꯤꯁꯦ ꯀꯔꯤꯒꯤꯅꯣ ꯁꯤꯅꯦ ꯑꯩꯅ ꯈꯪꯖꯅꯤꯡꯉꯤꯁꯦ꯫ ꯀꯣꯅꯨꯡ ꯀꯟꯅꯕꯅꯦꯅ ꯊꯝꯃꯤꯅꯤ ꯃꯣꯏꯅ꯫ ꯑꯣ, ꯁꯣꯝꯗꯩꯗꯨꯗꯤ ꯊꯥꯗꯣꯛ ꯊꯝꯃ꯫ ꯀꯣꯅꯨꯡ ꯀꯟꯅꯕ꯫ ꯀꯣꯅꯨꯡ ꯀꯟꯅꯕꯅꯦꯅ ꯊꯝꯃꯤꯅꯤꯅꯦ꯫ ꯑꯗꯨ ꯀꯣꯅꯨꯡꯗꯤ ꯀꯟꯗ꯭ꯔꯦ꯫ ꯊꯧꯅꯥ ꯄ꯭ꯔꯖꯥꯕꯂꯁꯤꯅ ꯇꯣꯞ ꯑꯃ ꯄꯤꯌꯨ ꯍꯥꯏ ꯍꯥꯏꯕ ꯋꯥꯔꯤꯁꯨ ꯇꯥꯏꯌꯦꯕ꯫ ꯑꯗꯨꯁꯨ ꯑꯆꯨꯝꯕ ꯑꯣꯏꯗꯣꯔꯤꯕ꯭ꯔꯥ? ꯑꯆꯨꯝꯕꯅꯤ, ꯑꯆꯨꯝꯕꯅꯤ꯫ ꯄꯤꯗꯤ ꯄꯤꯗꯕ꯫ ꯄꯤꯗꯤ ꯄꯤꯗ꯭ꯔꯦꯕ꯫ ꯄꯤꯗꯦ, ꯄꯤꯗꯦ, ꯄꯤꯗꯦ꯫ ꯀꯩꯅꯣ, ꯑꯍꯨꯝꯂꯛꯅꯤ ꯁꯒꯣꯜ ꯄꯥꯎ ꯊꯥꯔꯤꯁꯦ꯫ ꯍꯣꯏ꯫ ꯊꯧꯕꯥꯜꯗ ꯊꯥꯔꯦ, ꯁꯒꯣꯜ ꯄꯥꯎ ꯑꯍꯨꯝꯂꯛ, ꯀꯩꯅꯣ, ꯑꯍꯨꯝꯂꯛꯁꯤ ꯇꯣꯞ ꯄꯤꯔꯛꯇ꯭ꯔꯦ, ꯄꯤꯔꯛꯇ꯭ꯔꯦ ꯍꯥꯏꯅ ꯂꯥꯛꯏꯃꯤ꯫ ꯃꯁꯤ ꯇꯥꯡ 23ꯒꯤ ꯋꯥꯅꯤ꯫ ꯄꯤꯔꯛꯇ꯭ꯔꯦ, ꯑꯗꯨꯗꯤ ꯇꯣꯞ ꯄꯤꯔꯛꯇ꯭ꯔꯦ, ꯑꯩꯈꯣꯏꯗꯤ ꯁꯤꯕ ꯇꯥꯕꯅꯤ꯫ ꯁꯤꯕ ꯇꯥꯔꯗꯤ ꯂꯦꯝꯅ ꯁꯤꯅꯤ ꯍꯥꯏꯅ ꯄꯥꯎꯅꯥꯁꯤ ꯃꯇꯣꯝꯇ ꯊꯥꯡ ꯄꯥꯏꯅ ꯍꯣꯠꯆꯤꯟꯈꯤꯕꯅꯤ꯫ ꯀꯩꯅꯣꯗ, ꯈꯦꯞ ꯆꯤꯡꯁꯤꯗ꯫ ꯑꯗꯨꯒ ꯃꯥ ꯕ꯭ꯔꯤꯇꯤꯁ ꯀꯦꯝꯇꯨꯕꯨ ꯊꯥꯡ ꯄꯥꯏꯅ ꯍꯣꯠꯆꯤꯜꯂꯕ ꯃꯤꯗꯨꯕꯨ ꯍꯤꯡꯅ ꯊꯣꯔꯛꯑꯦ ꯍꯥꯏꯕ꯭ꯔꯣ? ꯁꯤꯔꯦ, ꯁꯤꯔꯦ꯫ ꯑꯗꯒꯤ ꯃꯁꯤ ꯁꯤꯔꯦ, ꯑꯩꯁꯤ ꯀꯩꯅꯣꯒꯤ ꯃꯥꯏ ꯃꯆꯥꯗꯨꯅ ꯏꯟ ꯔꯥꯏꯇꯤꯡ ꯄꯤꯕꯅꯤ ꯀꯩꯅꯣꯗ, ꯌꯨꯝꯅꯥꯝ ꯌꯥꯏꯃꯗ꯫ ꯌꯨꯝꯅꯥꯝ ꯌꯥꯏꯃꯅ ꯆꯤꯌꯥꯔꯃꯦꯟ ꯑꯣꯏꯔꯦ ꯍꯥꯏꯔꯒ ꯑꯗꯨ ꯄꯤꯔꯦ꯫ ꯑꯗꯩꯗꯤ ꯃꯥꯒꯤ ꯄꯣꯠꯂꯣꯏꯕꯁꯤꯅ ꯇꯥꯡ 25ꯅꯤ, 23ꯗ ꯁꯤꯔꯦ ꯍꯥꯏꯔꯒ ꯈꯨꯗꯛꯃꯛꯇ ꯃꯣꯏ ꯄꯥꯎ ꯐꯪꯗꯦ꯫ ꯈꯔ ꯂꯩꯔꯦ ꯍꯥꯏꯔꯒ ꯑꯗꯩꯗꯤ ꯇꯥꯟꯖꯥ ꯌꯦꯡꯉꯦ ꯍꯥꯏꯔꯒ ꯑꯁꯤꯕ ꯍꯛꯆꯥꯡꯗꯨ ꯄꯨꯔꯒ, ꯑꯗ ꯃꯇꯥꯡꯁꯤꯗ ꯃꯦꯗꯤꯀꯦꯜ ꯖꯨꯔꯤꯁꯄ꯭ꯔꯨꯗꯦꯟꯁꯀꯤ ꯃꯇꯨꯡ ꯏꯟꯅ ꯃꯤꯁꯤꯅ ꯁꯤꯔꯦ ꯍꯥꯏꯔꯒ ꯄꯨꯡ ꯀꯌꯥꯒꯤ ꯃꯇꯨꯡ, ꯃꯇꯝ ꯀꯌꯥꯒꯤ ꯃꯇꯨꯡꯗ ꯃꯥꯁꯤ ꯗꯤꯀꯝꯄꯣꯁ ꯇꯧꯕ ꯍꯧꯒꯗꯒꯦ ꯍꯥꯏꯕꯗꯨꯗꯤ ꯃꯦꯗꯤꯀꯦꯜ ꯖꯨꯔꯤꯁꯄ꯭ꯔꯨꯗꯦꯟꯁꯀꯤ ꯋꯥꯅꯤ꯫ ꯑꯩꯗꯤ ꯃꯦꯗꯤꯀꯦꯜ ꯖꯨꯔꯤꯁꯄ꯭ꯔꯨꯗꯦꯟꯁ ꯊꯑꯣꯏꯅ ꯃꯗꯨ ꯃꯦꯗꯤꯀꯦꯜ ꯖꯨꯔꯤꯁꯄ꯭ꯔꯨꯗꯦꯟꯁꯀꯤ ꯃꯇꯨꯡ ꯏꯟꯅ ꯑꯩ ꯀꯦꯁ ꯑꯅꯤ ꯌꯥꯝ ꯐꯖꯅ ꯉꯝꯈꯤꯕ ꯌꯥꯎꯏ꯫ ꯑꯗꯨꯅ ꯃꯥꯏꯗꯤ ꯊꯥꯡꯉꯩ ꯁꯦꯡꯅ ꯍꯥꯏꯔꯗꯤ ꯅꯝꯊꯤꯕ ꯍꯧꯔꯛꯑ ꯃꯇꯝꯗ꯫ ꯗꯤꯀꯝꯄꯣꯁ ꯇꯧꯔꯦ꯫ ꯗꯤꯀꯝꯄꯣꯁ ꯇꯧ ꯃꯁꯥꯗ ꯄꯨꯝꯊꯔꯛꯄ꯫ ꯀꯔꯝꯕ ꯃꯇꯝꯗꯅꯦꯕ ꯄꯣꯠꯂꯣꯏꯔꯤꯁꯦ, ꯑꯣꯖꯥ? ꯇꯥꯡ 25꯫ 23ꯗꯗꯤ ꯁꯤꯔꯦꯗꯅ꯫ 25ꯗ꯫ 25ꯗ ꯄꯣꯠꯂꯣꯏꯔꯦꯕ꯫ ꯑꯗꯣ ꯃꯣꯏ ꯃꯌꯨꯝꯗ ꯄꯥꯎ ꯄꯤꯔꯛꯏ ꯍꯥꯏꯌꯦꯕ ꯀꯅꯥꯅꯣ ꯑꯃꯅ꯫ ꯁꯤꯍꯧꯔꯦ ꯀꯥꯏꯅ꯫ ꯑꯗꯨꯒ ꯍꯧꯖꯤꯛꯀꯤ ꯑꯩꯈꯣꯏ ꯀꯔꯤ, ꯍꯧꯖꯤꯛꯀꯤ ꯆꯥꯖꯤꯡ ꯍꯥꯏꯕ꯭ꯔꯥ, ꯂꯤꯂꯣꯡ ꯍꯥꯏꯕ꯭ꯔꯥ, ꯃꯐꯝꯗꯨꯗ ꯄꯣꯠꯂꯣꯏꯔꯤꯁꯤ, ꯁꯤ ꯌꯧꯔꯛꯇ꯭ꯔꯤꯁꯤ ꯀꯔꯤꯒꯤꯅꯣ? ꯃꯣꯏ ꯂꯥꯟꯖꯦꯜꯂꯕꯅꯤ꯫ ꯂꯥꯟꯖꯦꯟꯕꯅꯦ꯫ ꯃꯥꯒꯤ ꯃꯆꯥ ꯃꯁꯨꯁꯤꯡꯗꯨ ꯑꯔꯥꯞꯇꯤ ꯑꯗꯨꯋꯥꯏꯗ ꯂꯥꯟꯖꯦꯜꯂꯕꯅꯤ꯫ ꯃꯈꯣꯏꯅ ꯂꯥꯟꯖꯦꯟ ꯃꯐꯝꯗ ꯄꯨꯔꯦ, ꯇꯨꯔꯦꯟ ꯈꯣꯡꯕꯥꯟꯗꯒꯤ ꯄꯣꯠꯂꯣꯏꯕꯅꯤ꯫ ꯂꯥꯟꯖꯦꯟ ꯃꯐꯝꯗꯅꯦꯕ ꯄꯣꯠꯂꯣꯏꯔꯤꯁꯦ? ꯂꯥꯟꯖꯦꯟ ꯃꯐꯝꯗꯅꯤ ꯄꯣꯠꯂꯣꯏꯔꯤꯁꯦ꯫ ꯑꯗꯨ ꯄꯣꯠꯂꯣꯏꯔꯦ꯫ ꯃꯗꯨꯅ ꯄꯣꯠꯂꯣꯏꯕꯗꯨꯅ ꯀꯔꯝ ꯍꯥꯏꯅ ꯃꯥꯅ, ꯁꯤꯗꯤ ꯁꯥꯎꯗꯤ ꯁꯥꯎꯅꯕ ꯌꯥꯗꯦ꯫ ꯃꯥꯅ ꯃꯊꯧ, ꯃꯥꯅ ꯃꯒꯨꯟ ꯀꯌꯥꯝ ꯂꯩꯗꯅ ꯆꯤꯇꯥꯗꯒꯤ ꯑꯃꯨꯛ ꯍꯦꯟꯒꯠꯂꯛꯇꯅ, ꯑꯗꯒꯤ ꯈꯣꯡꯖꯣꯝ ꯂꯥꯟꯗ ꯂꯥꯛꯑꯦ, ꯆꯣꯡꯈꯠꯇꯅ ꯁꯦꯔꯥꯟ ꯇꯨꯔꯥꯟ ꯋꯥꯅꯤ꯫ ꯈꯣꯡꯖꯣꯝ ꯄꯔꯕꯒꯤ ꯐꯣꯛ ꯍꯥꯏꯗꯨꯅꯤ, ꯐꯣꯛ꯫ ꯃꯤꯠ ꯍꯥꯏꯇꯥꯔꯦ, ꯃꯤꯠ꯫ ꯅꯣꯡꯃꯩ ꯃꯔꯨ ꯑꯩꯈꯣꯏꯅ ꯑꯉꯥꯡ ꯑꯣꯏꯔꯤꯉꯩꯗꯗꯤ ꯁꯨꯃꯥꯡ ꯂꯤꯂꯥꯗ ꯄꯥꯎꯅꯥ ꯕꯖꯥꯔ ꯃꯥꯔꯁꯤ ꯊꯥꯡꯅ ꯆꯪꯒꯦ ꯀꯥꯏꯅ, ꯆꯪꯒꯦ ꯀꯥꯏꯅ ꯁꯨꯃꯥꯡ ꯂꯤꯂꯥꯗꯒ ꯇꯧꯏ꯫ ꯊꯥꯡ ꯀꯝꯁꯦ ꯑꯁꯤ ꯀꯛꯆꯔꯣ, ꯀꯛꯆꯔꯣ ꯀꯥꯏꯅ꯫ ꯁꯨꯃꯥꯡ ꯂꯤꯂꯥꯒꯤ ꯋꯥꯅꯤ ꯑꯗꯨꯅ꯫ ꯑꯗꯣ ꯑꯩꯈꯣꯏꯅ ꯑꯣꯖꯥ, ꯍꯤꯁꯇꯣꯔꯤꯀꯦꯜ ꯇ꯭ꯔꯨꯠ ꯍꯥꯏꯕ ꯑꯃ ꯂꯩꯌꯦꯕ꯫ ꯑꯩꯈꯣꯏꯗꯤ ꯑꯉꯥꯡ ꯑꯣꯏꯔꯤꯉꯩꯗ ꯃꯗꯨ ꯀꯥꯕꯛ ꯀꯥꯕꯛ ꯁꯨꯝ ꯊꯥꯖꯔꯛꯑꯦꯕ꯫ ꯑꯉꯥꯡ ꯑꯣꯏꯔꯤꯉꯩꯗ ꯊꯥꯖꯕꯤꯔꯣ꯫ ꯆꯪꯈ꯭ꯔꯕꯅꯤꯅꯕ꯫ ꯑꯣꯖꯥ, ꯀꯩꯅꯣꯝꯇ, ꯑꯣꯖꯥ, ꯁꯤ ꯃꯔꯤ ꯂꯩꯅꯗ꯭ꯔꯁꯨ꯫ ꯑꯣꯖꯥ, ꯄꯥꯎꯅꯥ ꯕ꯭ꯔꯖꯕꯥꯁꯤ ꯍꯣꯏꯅ ꯈꯣꯡꯖꯣꯝꯗꯒ ꯆꯪꯉꯒ ꯉꯁꯥꯏꯒꯤ ꯂꯥꯟꯖꯥꯕ ꯂꯥꯛꯄꯗꯣ ꯊꯥꯡ ꯁꯠꯂꯒ ꯆꯦꯟꯁꯤꯟꯗꯅꯒ ꯁꯤꯕ ꯉꯝꯃꯤꯁꯦ ꯑꯣꯖꯥ, ꯃꯁꯤ ꯁꯅꯥꯇꯟ ꯙꯔꯃꯒꯤ ꯆꯦꯠꯅ ꯊꯥꯖꯕꯅꯅꯤꯅ ꯍꯥꯏꯅꯕ ꯌꯥꯎꯏ ꯑꯣꯖꯥ, ꯃꯁꯤ ꯀꯗꯥꯏ ꯐꯥꯎꯕ? ꯃꯗꯨ ꯁꯅꯥꯇꯟ ꯙꯔꯃꯗ ꯑꯗꯨ ꯊꯥꯖꯔꯝꯕꯩꯁꯨ ꯈꯔꯁꯨ ꯂꯩꯔꯝꯒꯅꯤ ꯂꯩꯕꯕꯨꯗꯤ꯫ ꯃꯥꯅ ꯍꯥꯏꯗꯤ ꯃꯣꯏ ꯁꯤꯔꯅꯦꯗꯤ ꯑꯗꯨꯝ ꯈꯪꯉꯕ꯫ ꯍꯥꯏꯗꯤ ꯄꯥꯎꯅꯥꯁꯤ ꯁꯤꯔꯅꯦ ꯑꯗꯨꯝ ꯈꯪꯉꯦ꯫ ꯍꯥꯏꯗꯤ ꯃꯣꯏ ꯃꯤꯅ ꯇꯣꯞ ꯄꯥꯏꯔꯦ, ꯇꯣꯞꯇꯣ ꯑꯅꯤꯅ ꯀꯥꯞꯀꯗꯧꯔꯤꯃꯤ, ꯑꯅꯤꯅ ꯑꯗꯣ ꯇꯣꯞ ꯄꯥꯏꯔꯦ, ꯃꯣꯏ ꯃꯁꯥꯗ ꯇꯣꯞ ꯄꯤꯗ꯭ꯔꯕ ꯑꯣꯏꯕꯗꯤ, ꯂꯥꯟ ꯆꯪꯉꯕꯨ ꯗꯥꯛꯇꯔ ꯑꯃ ꯑꯅꯥꯕ ꯌꯦꯡꯕ ꯊꯥꯖꯤꯜꯂꯕ ꯑꯣꯏꯕꯗꯤ ꯃꯉꯣꯟꯗ ꯍꯤꯗꯥꯛ ꯄꯤꯕ ꯇꯥꯏ꯫ ꯍꯤꯗꯥꯛꯇꯨ ꯄꯨꯔꯀꯥꯟꯗ ꯑꯩ ꯍꯤꯗꯥꯛ ꯄꯤꯕ ꯃꯄꯥꯟꯅ ꯌꯦꯡꯗꯣꯔꯤꯕꯅꯦꯕ꯫ ꯂꯥꯟ ꯁꯣꯛꯅꯕꯗꯤ ꯕ꯭ꯔꯤꯇꯤꯁꯀꯗꯤ ꯃꯄꯥꯡꯒꯜ ꯀꯟꯕ ꯃꯇꯝꯗ ꯃꯄꯥꯡꯒꯜ ꯀꯜꯂꯦ ꯈꯪꯉꯕꯅꯤ꯫ ꯃꯣꯏ ꯁꯣꯛꯅꯀꯥꯟꯗ ꯇꯣꯞ ꯄꯤꯗ꯭ꯔꯕ ꯑꯣꯏꯕꯗꯤ ꯑꯩꯈꯣꯏꯕꯨ ꯁꯤꯔꯣꯏ ꯊꯥꯖꯤꯜꯂꯕꯅꯤ ꯈꯪꯉꯕꯅꯤ꯫ ꯑꯗ ꯁꯤꯕ꯭ꯔꯁꯨ ꯁꯤ ꯇꯥꯔꯕ ꯑꯣꯏꯗꯤ ꯑꯩꯈꯣꯏ ꯂꯦꯝꯅ ꯁꯤꯅꯤ, ꯀꯩꯗꯧ ꯁꯤꯖꯔ ꯃꯌꯥꯝ ꯑꯃ ꯍꯣꯠꯆꯤꯜꯂꯤꯃꯤ꯫ ꯑꯗꯨꯅ ꯁꯅꯥꯇꯟ ꯙꯔꯃꯗ ꯊꯥꯖꯕꯒꯤ ꯚꯥꯕ ꯈꯔꯁꯨ ꯂꯩꯔꯝꯕ ꯌꯥꯏ꯫ ꯑꯗꯨ ꯃꯥꯗꯤ ꯊꯥꯡꯒꯩꯁꯦꯡꯅꯗꯤ ꯃꯉꯣꯟꯗ ꯃꯔꯩꯕꯥꯛ ꯅꯨꯡꯁꯤꯕꯒꯤ ꯁ꯭ꯄꯤꯔꯤꯠ ꯑꯃꯗꯤ ꯌꯥꯎꯕ꯭ꯔꯥ? ꯌꯥꯎꯏ, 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 ꯌꯥꯎꯏ꯫ ꯄꯦꯇ꯭ꯔꯤꯑꯣꯇꯤꯖꯝꯒꯤ ꯑꯗꯨꯒꯨꯝꯕ ꯑꯃ꯫ ꯌꯥꯎꯏ꯫ ꯑꯩꯈꯣꯏ ꯀꯩꯅꯣ, ꯃꯥꯏꯁꯨ ꯑꯣꯜꯂꯣꯏ꯫ ꯍꯟꯁꯨ ꯍꯜꯂꯔꯣꯏ, ꯁꯤꯗꯤ ꯁꯤꯕ ꯇꯥꯔꯕꯅꯤ꯫ ꯑꯗ ꯃꯥ ꯃꯇꯣꯝꯗ ꯅꯠꯇꯦ, ꯃꯦꯖꯔ ꯑꯗꯨ, ꯃꯗꯨꯗꯤ ꯑꯩꯈꯣꯏꯒꯤ ꯃꯦꯖꯔ ꯃꯌꯥꯝ ꯈꯪꯉꯤ꯫ ꯑꯗꯨ ꯄꯨꯝꯅꯃꯛꯁꯦ ꯑꯩꯈꯣꯏ ꯄꯨꯝꯅꯃꯛ ꯁꯤꯅꯤ꯫ ꯑꯗꯒꯤ ꯆꯨꯝꯅꯒꯤ ꯁꯤꯐꯥꯏ ꯐꯥꯎꯗꯁꯨ, ꯆꯨꯝꯅꯒꯤ ꯂꯥꯟꯃꯤ ꯐꯥꯎꯗꯁꯨ ꯑꯩꯈꯣꯏ ꯁꯤꯔꯅꯦ ꯈꯪ ꯈꯪ ꯆꯠꯂꯤꯅꯤ꯫ ꯑꯗꯨꯅ The Charge of the Light Brigade ꯀꯥꯏꯗꯨꯗꯤ ꯑꯔꯥꯏꯕꯅꯦꯕ꯫ Charge of the Light Brigadeꯇꯨꯗꯤ ꯈꯖꯤꯛꯇꯒꯤ ꯋꯥꯅꯤ, ꯑꯩꯈꯣꯏꯗꯤ ꯁꯤꯔꯅꯤ ꯈꯪ ꯈꯪꯅ ꯑꯗꯨꯝ ꯑꯗꯒꯤ ꯋꯥꯔꯅꯤ ꯑꯣꯖꯥ꯫ ꯁꯝꯈꯥꯅ ꯉꯁꯥꯏ ꯍꯥꯏꯕꯤꯈꯤꯗꯣ, ꯆꯟꯗꯣꯟ ꯁꯝꯄꯥꯛ ꯐꯪꯉꯦ ꯍꯥꯏꯕ ꯆꯨꯝꯃꯦꯕ, ꯇꯧꯈꯥꯏꯕ ꯃꯇꯝꯁꯤꯗ꯫ ꯐꯪꯉꯤ꯫ ꯃꯗꯨ ꯉꯁꯥꯏꯒꯤ ꯁꯤꯔꯅꯤ ꯍꯥꯏꯕꯗꯨꯒꯤ ꯋꯥꯈꯜꯂꯣꯟ ꯁꯅꯥꯇꯣꯟ ꯙꯔꯃꯒꯤ ꯃꯔꯤ ꯂꯩꯅꯔꯤꯑꯕ꯫ ꯂꯩꯅꯩ꯫ ꯄꯨꯔꯤꯁꯦ꯫ ꯂꯥꯟꯗ ꯆꯟꯗꯣꯟ ꯆꯋꯥ ꯄꯨꯕꯒꯤ ꯆꯠꯅꯕꯤ ꯂꯩꯕ꯭ꯔꯥ ꯂꯩꯇꯕ꯭ꯔꯥ ꯁꯤꯅꯤ ꯑꯩꯅ ꯑꯇꯣꯞꯄ ꯂꯥꯟꯐꯝꯗ꯫ ꯑꯇꯣꯞꯄ ꯂꯥꯟꯐꯝꯁꯨ ꯀꯔꯤ ꯂꯩꯇꯅꯤ? ꯑꯇꯣꯞꯄ ꯂꯥꯟꯐꯝꯁꯨ ꯂꯩꯔꯤꯃꯤ꯫ ꯑꯣ, ꯁꯤꯔꯗꯤ ꯆꯟꯗꯣꯟ ꯆꯋꯥ ꯄꯨꯕꯗꯅ꯫ ꯁꯤꯔꯗꯤ ꯑꯗꯨꯝ꯫ ꯑꯗꯒꯤ ꯗꯥꯛꯇꯔ ꯏꯕꯦꯇꯣꯝꯕꯤꯅ, ꯂꯥꯏꯁ꯭ꯔꯝ ꯏꯕꯦꯇꯣꯝꯕꯤꯅ ꯍꯥꯏꯕꯅ, my father ꯂꯩꯔꯦꯟ ꯒꯤꯔꯥꯅꯤꯁꯦ ꯃꯃꯥꯡꯉꯩꯗ ꯑꯟꯗ꯭ꯔꯣꯗ ꯆꯠ ꯃꯇꯝꯗ ꯑꯩꯈꯣꯏꯒꯤ ꯀꯔꯤ, ꯑꯩꯈꯣꯏꯒꯤ ꯅꯥꯝ ꯁꯣꯟꯕꯒꯤ ꯀꯩꯅꯣꯁꯦ, ꯃꯥꯂꯥ꯫ ꯃꯥꯂꯥꯁꯤ ꯄꯥꯏꯔꯒ, ꯃꯥꯂꯥ ꯆꯠꯂꯒ, ꯍꯔꯦ ꯀ꯭ꯔꯤꯁꯅ, ꯍꯔꯦ ꯀ꯭ꯔꯤꯁꯅ ꯍꯥꯏ ꯃꯥꯂꯥ ꯆꯠꯂꯒ ꯑꯟꯗ꯭ꯔꯣꯗ ꯆꯪꯉꯦ ꯍꯥꯏ꯫ ꯊꯥꯏꯅꯒꯤ ꯑꯟꯗ꯭ꯔꯣꯗ꯫ ꯑꯗꯨꯗꯤ ꯀꯩꯗꯧꯕꯗ ꯑꯟꯗ꯭ꯔꯣꯗ ꯖꯩ ꯃꯥꯇꯥꯒꯤ, ꯗꯨꯔꯒꯥ ꯀꯥꯏꯅ ꯂꯥꯎꯔ ꯆꯪꯉꯤꯃꯤꯅ꯫ ꯖꯩ ꯗꯨꯔꯒꯥ, ꯗꯨꯔꯒꯥ ꯃꯥꯏ ꯂꯥꯏ ꯆꯪꯉꯤꯃꯤ꯫ ꯑꯗꯨꯒ ꯑꯩꯈꯣꯏꯒꯤꯗ ꯁꯤꯕꯒꯤꯗꯅꯦ, ꯁꯤꯔꯅꯤ ꯈꯪꯉꯁꯨ ꯕꯖꯥꯏ ꯕꯦꯡꯒꯨꯜꯅ ꯇꯧꯗꯅ ꯑꯗ ꯆꯠꯂꯤꯅꯦ꯫ ꯑꯦ, ꯁꯤꯔꯁꯨ ꯑꯦꯗꯅ ꯍꯥꯏ ꯃꯁꯥꯗ ꯐꯥꯎꯔꯤꯅꯤ꯫ ꯑꯣꯖꯥ ꯋꯥꯔꯦ꯫ ꯌꯥꯝ ꯐꯔꯦ, ꯌꯥꯝ ꯅꯨꯡꯉꯥꯏꯔꯦ꯫ ꯑꯗꯒꯤ